ꯑꯗꯨꯅ ꯀꯧꯊꯣꯛꯆꯒꯦ, ꯁꯉꯥꯏ ꯑꯥꯔꯇꯤꯁ ꯑꯦꯁꯣꯁꯤꯌꯦꯁꯟꯒꯤ ꯃꯇꯝ ꯁꯥꯡꯅꯗꯒꯤ ꯍꯧꯖꯤꯛ ꯐꯥꯎꯕꯗ ꯅꯨꯄꯥ ꯈꯣꯟꯖꯦꯜꯒꯤ ꯁꯩꯁꯛꯄ ꯑꯣꯏꯅ ꯂꯥꯛꯄꯤꯔꯕ ꯖꯦꯝꯁ ꯍꯩꯀ꯭ꯔꯨꯖꯝ꯫ ꯖꯦꯝꯁ ꯍꯩꯀ꯭ꯔꯨꯖꯝ꯫ ꯖꯦꯝꯁ ꯍꯩꯀ꯭ꯔꯨꯖꯝ꯫ ꯂꯦꯡꯊꯣꯛꯄꯤꯔꯛꯁꯤ, ꯖꯦꯝꯁ ꯍꯩꯀ꯭ꯔꯨꯖꯝ꯫ ꯖꯦꯝꯁ ꯍꯩꯀ꯭ꯔꯨꯖꯝ ꯂꯦꯡꯊꯣꯛꯄꯤꯔꯛꯄ ꯃꯇꯝꯗ ꯃꯌꯥꯝꯅ ꯑꯍꯧꯕ ꯈꯨꯕꯥꯛꯀ ꯂꯣꯏꯅꯅ ꯑꯩꯈꯣꯏꯒꯤ ꯃꯅꯤꯄꯨꯔꯒꯤ ꯐꯝꯄꯥꯛꯊꯛꯇ ꯃꯌꯥꯝꯒꯤ ꯁꯦꯕꯥ ꯇꯧꯖꯔꯤꯕ ꯀꯂꯥꯀꯥꯔꯁꯤꯡꯁꯤꯕꯨ ꯄꯨꯛꯅꯤꯡ ꯊꯧꯒꯠꯄꯤꯌꯨ ꯑꯃꯗꯤ ꯃꯈꯣꯏꯒꯤ ꯑꯋꯥ ꯅꯨꯡꯉꯥꯏ ꯄꯨꯟꯁꯤ ꯍꯥꯏꯕꯗꯤ ꯁꯥꯔꯕ ꯀꯥꯂꯦꯟꯒꯤ ꯃꯩꯁꯥ ꯑꯃꯗꯤ ꯏꯪꯂꯕ ꯋꯥꯛꯆꯤꯡꯒꯤ ꯎꯂꯦꯟ ꯃꯔꯛꯇ ꯇꯨꯝꯕ ꯆꯥꯕ ꯈꯪꯗꯅ ꯑꯊꯥꯞꯄ ꯑꯩꯈꯣꯏꯒꯤ ꯂꯣꯏꯖꯤꯡ ꯂꯣꯌꯥ ꯀꯌꯥꯗ ꯑꯩꯈꯣꯏꯒꯤ ꯃꯌꯥꯝꯒꯤ ꯁꯦꯕꯥ ꯇꯧꯗꯨꯅ ꯂꯥꯛꯆꯔꯤꯕ ꯑꯥꯔꯇꯤꯁ ꯉꯥꯛꯇꯅꯤ꯫ ꯃꯥꯏꯀ꯭ꯔꯣꯐꯣꯟ ꯁꯤꯟꯅꯖꯒꯦ ꯖꯦꯝꯁꯇ꯫ ꯊꯥꯒꯠꯆꯔꯤ꯫ ꯖꯦꯝꯁ ꯍꯩꯀ꯭ꯔꯨꯖꯝ ꯃꯤꯌꯥꯝꯒꯤ ꯁꯦꯕꯥ ꯇꯧꯗꯨꯅꯇ ꯂꯥꯛꯂꯕ, ꯂꯣꯏꯅꯅ ꯑꯦꯋꯥꯔꯗ ꯀꯌꯥ ꯐꯪꯈ꯭ꯔꯕ ꯑꯗꯨꯒꯨꯝꯕ ꯁꯨꯃꯥꯡ ꯂꯤꯂꯥꯒꯤ ꯅꯨꯄꯥ ꯃꯈꯣꯜꯒꯤ ꯁꯩꯁꯛꯄ ꯑꯗꯨꯒꯨꯝꯕ ꯅꯤꯄꯥ ꯑꯃꯅꯤ꯫ ꯃꯌꯥꯝ ꯌꯥꯝ ꯇꯥꯕꯗ ꯑꯩꯅ ꯍꯥꯏꯕꯕꯨꯗꯤ ꯃꯥꯅ ꯍꯥꯏꯕꯅ ꯅꯨꯡꯉꯥꯏꯅꯤ꯫ ꯐꯖꯅ ꯑꯃꯨꯛꯇ ꯏꯟꯇ꯭ꯔꯣꯗꯛꯁꯟ ꯑꯃꯨꯛꯇ ꯄꯤꯕꯤꯌꯨ꯫ ꯑꯍꯥꯟꯕꯃꯛꯇꯗ ꯉꯁꯤꯒꯤ ꯁꯉꯥꯏ ꯐꯦꯁꯇꯤꯚꯦꯜꯒꯤ ꯊꯧꯔꯝ ꯑꯁꯤꯕꯨ ꯌꯦꯡꯕ ꯂꯥꯛꯄꯤꯔꯤꯕ, ꯂꯣꯏꯅꯅ ISTVꯒꯤ ꯈꯨꯠꯊꯥꯡꯗ ꯃꯤꯠ ꯗ ꯁ꯭ꯇꯥꯔ ꯍꯥꯏꯔꯤꯕ ꯊꯧꯔꯝ ꯑꯁꯤꯕꯨ ꯌꯦꯡꯕꯤꯔꯤꯕ, ꯌꯨꯝꯗ ꯐꯝꯗꯨꯅ ꯌꯦꯡꯕꯤꯔꯤꯕ, ꯃꯐꯝ ꯑꯁꯤꯗ ꯂꯩꯕꯤꯔꯤꯕ ꯄꯨꯝꯅꯃꯛ, ꯖꯦꯝꯁ ꯍꯩꯀ꯭ꯔꯨꯖꯝ ꯑꯩꯍꯥꯛꯅ ꯑꯍꯥꯟꯕꯃꯛꯇ ꯏꯀꯣꯡ ꯅꯣꯟꯅ ꯈꯨꯔꯨꯝꯖꯔꯤ꯫ ꯑꯩꯍꯥꯛ ꯈꯣꯡꯖꯣꯝꯗꯒꯤꯅꯤ꯫ ꯈꯣꯡꯖꯣꯝꯗꯒꯤ ꯑꯩꯒꯤ ꯑꯄꯣꯛꯄꯒꯤ ꯃꯤꯡ ꯍꯩꯀ꯭ꯔꯨꯖꯝ ꯏꯕꯣꯌꯥꯏ꯫ ꯂꯣꯏꯅꯅ ꯑꯩꯒꯤ ꯑꯄꯣꯛꯄꯤ ꯍꯩꯀ꯭ꯔꯨꯖꯝ ꯑꯣꯡꯕꯤ ꯁꯣꯔꯣꯖꯤꯅꯤ ꯗꯦꯕꯤ꯫ ꯑꯩꯍꯥꯛ ꯗꯥꯏꯃꯟ ꯔꯦꯗꯤꯑꯣꯒꯤ ꯃꯅꯤꯄꯨꯔꯒꯤ ꯏꯍꯥꯟ ꯍꯥꯟꯕ ꯀꯝꯃ꯭ꯌꯨꯅꯤꯇꯤ ꯔꯦꯗꯤꯑꯣ ꯁꯔꯚꯤꯁ ꯑꯁꯤꯒꯤ ꯄ꯭ꯔꯣꯒ꯭ꯔꯥꯝ ꯑꯦꯛꯖꯤꯀ꯭ꯌꯨꯇꯤꯚ ꯑꯣꯏꯅꯁꯨ ꯊꯕꯛ ꯇꯧꯖꯔꯤ꯫ ꯂꯣꯏꯅꯅ ꯌꯨꯇ꯭ꯌꯨꯕꯀꯤ ꯈꯨꯠꯊꯥꯡꯗ 91.2 ꯗꯥꯏꯃꯟ ꯔꯦꯗꯤꯑꯣ ꯍꯥꯏꯗꯨꯅ ꯅꯝꯗꯨꯅ ꯌꯦꯡꯕꯤꯌꯨ꯫ ꯑꯩꯈꯣꯏꯅ ꯇꯧꯖꯔꯤꯕ ꯊꯕꯛꯁꯤꯡ ꯃꯅꯤꯄꯨꯔꯒꯤ ꯀꯥꯆꯤꯟ ꯀꯌꯥꯗ ꯂꯩꯕꯤꯔꯤꯕ ꯏꯟꯈꯠꯂꯛꯂꯤꯕ, ꯂꯣꯏꯅꯅ ꯇꯣꯉꯥꯟ ꯇꯣꯉꯥꯟꯕ ꯀꯜꯆꯔꯦꯜ ꯑꯦꯛꯇꯤꯚꯤꯇꯤꯁꯁꯤꯡꯗ ꯑꯃꯗꯤ ꯏꯟꯈꯠꯂꯛꯂꯤꯕ ꯅꯍꯥꯔꯣꯜꯁꯤꯡꯒꯤ ꯃꯁꯥ ꯃꯁꯥꯕꯨ ꯑꯦꯛꯁꯄꯣꯖ ꯇꯧꯅꯅꯕꯒꯤꯗꯃꯛꯇ ꯑꯁꯤꯒꯨꯝꯕ ꯃꯅꯤꯄꯨꯔꯒꯤ ꯏꯍꯥꯟ ꯍꯥꯟꯕ ꯔꯦꯗꯤꯑꯣ ꯆꯦꯅꯦꯜ ꯑꯃ ꯈꯣꯡꯖꯣꯝꯗꯒꯤ ꯆꯂꯥꯏꯖꯗꯨꯅ 45 ꯀꯤꯂꯣꯃꯤꯇꯔ ꯔꯦꯟꯖꯇ ꯃꯅꯤꯄꯨꯔꯒꯤ ꯂꯣꯏꯖꯤꯡ ꯂꯣꯌꯥꯗ ꯁꯟꯗꯣꯛꯅꯅꯕꯒꯤ ꯄꯥꯟꯗꯝꯗ ꯖꯅꯋꯥꯔꯤꯒꯤ ꯇꯥꯡ 4ꯗꯒꯤ ꯍꯧꯗꯣꯛꯈꯤꯕ ꯑꯗꯨꯒꯨꯝꯕ ꯔꯦꯗꯤꯑꯣ ꯆꯦꯅꯦꯜꯒꯤ ꯗꯥꯏꯇ ꯑꯃꯁꯨ ꯆꯥꯎꯅ ꯂꯧꯖꯔꯤ꯫ ꯂꯣꯏꯅꯅ ꯁꯉꯥꯏ ꯑꯥꯔꯇꯤꯁ ꯑꯦꯁꯣꯁꯤꯌꯦꯁꯟꯒꯤ ꯑꯩꯅ ꯍꯦꯛ ꯌꯥꯎꯖꯔꯛꯄ ꯆꯍꯤꯗꯒꯤ ꯍꯧꯖꯤꯛ ꯐꯥꯎꯕ ꯗꯣꯜ ꯑꯃꯠꯇꯗ ꯍꯣꯡꯗꯅ ꯉꯁꯤ ꯐꯥꯎꯕ ꯁꯉꯥꯏ ꯑꯥꯔꯇꯤꯁ ꯑꯦꯁꯣꯁꯤꯌꯦꯁꯟꯗ ꯑꯗꯨꯃꯛ ꯅꯨꯄꯥ ꯈꯣꯟꯖꯦꯜꯗ ꯏꯁꯩ ꯁꯛꯄ ꯑꯣꯏꯅ ꯂꯩꯖꯔꯤ, ꯂꯣꯏꯅꯅ ꯁ꯭ꯇꯦꯠꯀꯤ ꯑꯦꯀꯥꯗꯃꯤ ꯑꯦꯋꯥꯔꯗ ꯐꯪꯖꯔꯤ, ꯂꯣꯏꯅꯅ ꯅꯦꯁꯅꯦꯜ ꯑꯦꯋꯥꯔꯗꯇ ꯗꯥꯛꯇꯔ ꯑꯝꯕꯦꯗꯀꯔꯒꯤ ꯃꯈꯥꯗ ꯂꯩꯕ SS ꯇꯣꯉꯥꯟꯕ ꯃꯁꯤꯒꯤ ꯃꯅꯥ ꯑꯃꯁꯨ ꯐꯪꯖꯔꯤ꯫ ꯇꯧꯖꯔꯛꯄ ꯊꯕꯛ ꯊꯧꯔꯝꯁꯤꯕꯨ ꯅꯨꯡꯁꯤꯕꯤꯗꯨꯅ, ꯂꯣꯏꯅꯅ ꯉꯁꯤꯒꯤ ꯌꯥꯝꯅ ꯅꯨꯡꯉꯥꯏꯖꯕ ꯑꯃꯈꯛꯅ ꯃꯃꯥꯡꯗ ꯄꯥꯡꯊꯣꯛꯈꯤꯕ ꯁꯉꯥꯏ ꯐꯦꯁꯇꯤꯚꯦꯜꯗ ꯑꯃꯨꯛꯇ ꯇꯧꯗꯕ ꯃꯑꯣꯡ ꯑꯃꯗ ꯁꯨꯃꯥꯡ ꯂꯤꯂꯥ ꯍꯥꯏꯕꯁꯤꯗ ꯁꯨꯃꯥꯡ ꯂꯤꯂꯥꯒꯤ ꯃꯌꯥꯏꯗ ꯊꯣꯛꯂꯤꯕ ꯑꯥꯔꯇꯤꯁ ꯈꯛꯇꯃꯛ ꯎꯕꯤꯕ ꯅꯠꯇꯕ, ꯃꯗꯨꯒꯤ ꯇꯨꯡꯗ ꯂꯩꯔꯤꯕ ꯕꯦꯛ ꯁ꯭ꯀ꯭ꯔꯤꯟꯗ ꯂꯩꯖꯔꯤꯕ ꯑꯩꯈꯣꯏꯕꯨꯁꯨ ꯍꯟꯗꯛꯀꯤ ꯇꯥꯟꯖꯥ ꯑꯁꯤꯗ ꯃꯤꯌꯥꯝꯗ ꯈꯖꯤꯛꯇꯪ ꯑꯣꯏꯔꯕꯁꯨ ꯄꯨꯊꯣꯛꯄꯤꯅꯅꯕ ꯑꯍꯥꯟꯕ ꯑꯣꯏꯅ ꯉꯁꯤꯒꯤ ꯁꯉꯥꯏ ꯐꯦꯁꯇꯤꯚꯦꯜ ꯑꯁꯤꯗꯒꯤ ꯍꯟꯗꯛꯇꯒꯤ ꯍꯧꯗꯣꯛꯄꯤꯕ ꯑꯁꯤꯅ ꯇꯣꯉꯥꯟ ꯇꯣꯉꯥꯟꯕ ꯁꯨꯃꯥꯡ ꯂꯤꯂꯥꯒꯤ ꯐꯝꯄꯥꯛꯇ ꯂꯩꯕꯤꯔꯤꯕ ꯕꯦꯛ ꯑꯩꯈꯣꯏꯒꯤ ꯁ꯭ꯇꯦꯖꯇ ꯂꯩꯖꯔꯤꯕ ꯑꯩꯈꯣꯏꯕꯨꯁꯨ ꯁꯛ ꯇꯥꯛꯅꯅꯕꯒꯤ ꯇꯥꯟꯖꯥ ꯑꯃ ꯄꯤꯕꯤꯕꯁꯤꯒꯤꯗꯃꯛ ISTVꯒꯤꯗꯃꯛ ꯑꯆꯧꯕ ꯈꯨꯕꯥꯛ ꯑꯃꯇ ꯈꯨꯕꯤꯌꯨ ꯄ꯭ꯂꯤꯖ꯫ ꯑꯍꯥꯟꯕꯃꯛꯇꯗ ꯊꯥꯒꯠꯆꯔꯤ꯫ ꯖꯦꯝꯁ ꯍꯩꯀ꯭ꯔꯨꯖꯝ ꯑꯃꯨꯛꯇ ꯄꯥꯏꯕꯤꯈꯣ, ꯑꯃꯨꯛꯇ ꯂꯦꯡꯁꯤꯟꯕꯤꯈꯣ꯫ ꯊꯥꯒꯠꯆꯔꯤ꯫ ꯑꯗꯣꯝꯕꯨ ꯌꯥꯝꯅ ꯏꯀꯥꯏ ꯈꯨꯝꯅꯕ ꯎꯠꯆꯔꯤ ISTVꯒꯤ ꯃꯥꯏꯀꯩꯗꯒꯤꯁꯨ꯫ ꯂꯣꯏꯅꯅ ꯑꯩꯈꯣꯏꯅ ꯍꯪꯖꯅꯤꯡꯕꯗꯤ, ꯖꯦꯝꯁ ꯍꯩꯀ꯭ꯔꯨꯖꯝꯅ ꯀꯔꯝꯕ ꯃꯇꯝꯗꯒꯤ ꯁꯨꯃꯥꯡ ꯂꯤꯂꯥꯒꯤ ꯏꯁꯩ ꯁꯛꯄꯁꯦ ꯍꯧꯕꯤꯈꯤꯒꯦ? ꯑꯗꯣꯝꯅ ꯁꯛꯄ ꯑꯍꯥꯟꯕ ꯁꯨꯃꯥꯡ ꯂꯤꯂꯥꯒꯤ ꯃꯃꯤꯡꯗꯨ ꯀꯔꯤꯅꯣ? ꯃꯌꯥꯝꯗ ꯑꯃꯨꯛꯇꯪ ꯇꯝꯕꯤꯌꯨ꯫ ꯌꯥꯝ ꯅꯨꯡꯉꯥꯏꯖꯩ꯫ ꯑꯩ 2010ꯗꯒꯤ ꯁꯨꯃꯥꯡ ꯂꯤꯂꯥꯁꯤ ꯑꯍꯥꯟꯕ ꯑꯣꯏꯅ ꯁꯉꯥꯏ ꯑꯥꯔꯇꯤꯁ ꯑꯦꯁꯣꯁꯤꯌꯦꯁꯟꯒꯤ ꯁꯤꯖꯟ ꯑꯃꯒꯤꯗ ꯇꯣꯉꯥꯟ ꯇꯣꯉꯥꯟꯕ ꯑꯥꯔꯇꯤꯁꯁꯤꯡ ꯑꯅꯧ ꯑꯅꯧꯕ ꯄꯨꯜꯂꯒ ꯂꯥꯛꯄꯗꯒꯤ ꯁꯉꯥꯏ ꯑꯥꯔꯇꯤꯁ ꯑꯦꯁꯣꯁꯤꯌꯦꯁꯟ ꯍꯥꯏꯔꯤꯕ ꯂꯤꯂꯥ ꯀꯥꯡꯂꯨꯞ ꯑꯁꯤꯗ ꯑꯣꯖꯥ ꯆꯤꯡꯂꯦꯟꯅ ꯂꯨꯆꯤꯡꯗꯅ ꯃꯗꯨꯗ ꯑꯩꯈꯣꯏꯒꯤ ꯃꯥꯏꯕꯗꯨ, ꯃꯥꯏꯕꯤꯗꯨ, ꯃꯄꯨꯔꯣꯏꯕꯗꯨ ꯍꯥꯏꯔꯤꯕ ꯑꯍꯨꯝꯁꯨꯕ ꯄꯥꯔꯠ ꯑꯁꯤꯗꯒꯤ ꯑꯗꯨꯃꯛ ꯌꯥꯎꯖꯔꯤ꯫ ꯑꯗꯨꯒ ꯑꯍꯥꯟꯕ ꯁꯥꯟꯅꯖꯈꯤꯕ ꯂꯤꯂꯥꯅ ꯀꯣꯛꯂꯣꯏꯔꯣꯏꯗꯧꯕ ꯄꯤꯐꯝ ꯍꯥꯏꯗꯅ ꯂꯤꯂꯥ ꯑꯃꯈꯛ ꯁꯥꯟꯅꯖꯩ, ꯏꯃꯣ ꯍꯩꯁꯅꯥꯝꯕꯒꯤ ꯃꯌꯦꯛꯇ꯫ ꯑꯗꯨꯒ ꯑꯣꯖꯥꯁꯤ ꯍꯟꯗꯛ ꯂꯩꯈꯤꯗ꯭ꯔꯦ꯫ ꯑꯣꯖꯥꯁꯤꯅ ꯏꯕꯤꯔꯝꯕ ꯂꯤꯂꯥ ꯈꯨꯗꯤꯡꯃꯛ ꯁꯉꯥꯏ ꯑꯥꯔꯇꯤꯁ ꯑꯦꯁꯣꯁꯤꯌꯦꯁꯟꯒꯤ ꯃꯅꯥ ꯂꯧꯖꯔꯛꯈꯤꯕ ꯑꯍꯥꯟꯕ ꯁꯥꯟꯅꯕ ꯑꯣꯖꯥꯒꯤ ꯄ꯭ꯂꯦ ꯑꯃꯈꯛ ꯄꯟꯖꯒꯦ, ꯑꯣꯖꯥꯁꯨ ꯉꯁꯤ ꯅꯨꯡꯁꯤꯖꯔꯛꯄ ꯑꯣꯏꯅ꯫ ꯑꯗꯨꯒ ꯑꯣꯖꯥꯁꯤꯒꯤ ꯑꯍꯥꯟꯕ ꯎꯅꯥꯒꯤ ꯇꯥꯖ ꯃꯍꯜ ꯍꯥꯏꯔꯤꯕ ꯂꯤꯂꯥꯁꯤꯅ ꯁꯉꯥꯏ ꯑꯥꯔꯇꯤꯁ ꯑꯦꯁꯣꯁꯤꯌꯦꯁꯟꯅ ꯐꯥꯔꯁ ꯇꯥꯖꯈꯤꯕ꯫ ꯑꯣꯖꯥꯁꯤꯒꯤ ꯑꯅꯤꯁꯨꯕ ꯈꯨꯏ ꯏꯕ ꯂꯤꯂꯥꯗ ꯃꯥꯏꯕꯗꯨ, ꯃꯥꯏꯕꯤꯗꯨ, ꯃꯄꯨꯔꯣꯏꯕꯗꯨ ꯍꯥꯏꯔꯤꯕ ꯂꯤꯂꯥ ꯑꯁꯤꯅ ꯑꯅꯤꯁꯨꯕ ꯃꯅꯥ ꯐꯪꯖꯈꯤꯕ꯫ ꯑꯣꯖꯥꯁꯤꯅ ꯏꯕꯤꯕ ꯂꯤꯂꯥꯗ ꯅꯨꯡꯁꯤꯕ ꯃꯄꯨꯝ ꯄꯨꯋꯥꯔꯤ ꯃꯆꯦꯠ ꯍꯥꯏꯔꯤꯕ ꯂꯤꯂꯥ ꯑꯁꯤꯗꯁꯨ ꯑꯅꯤꯁꯨꯕ ꯇꯥꯖꯕ꯫ ꯑꯣꯖꯥꯁꯤꯅ ꯑꯃꯨꯛ ꯏꯖꯕ ꯂꯤꯂꯥꯗ ꯍꯟꯗꯛꯇ ꯑꯣꯖꯥꯁꯤꯅ ꯑꯔꯣꯏꯕ ꯑꯣꯏꯅ 2015ꯗ ꯏꯕꯤꯔꯝꯕ ꯂꯤꯂꯥ ꯃꯥꯂꯦꯝꯗꯤ ꯀꯥꯏꯍꯧꯗ꯭ꯔꯦ, ꯑꯩꯈꯣꯏꯒꯤ ꯏꯃꯨꯡꯗꯤ ꯀꯥꯏꯔꯦ꯫ ꯂꯤꯂꯥꯁꯤ ꯏꯕꯤꯔꯝꯂꯒ ꯃꯊꯪꯒꯤ ꯂꯤꯂꯥ ꯑꯃ ꯑꯃꯨꯛ ꯈꯨꯌꯦꯛ ꯏꯕ ꯃꯇꯝꯗ ꯂꯥꯏꯕꯛ ꯊꯤꯕꯗꯒꯤ ꯑꯣꯖꯥ ꯑꯁꯤ ꯕ꯭ꯔꯦꯟ ꯀꯦꯟꯁꯔꯗꯒꯤ ꯂꯩꯈꯤꯗ꯭ꯔꯦ꯫ ꯑꯩꯈꯣꯏ ꯊꯥꯗꯣꯛꯂꯒ ꯁꯉꯥꯏ ꯑꯥꯔꯇꯤꯁ ꯑꯦꯁꯣꯁꯤꯌꯦꯁꯟꯗꯒꯤ ꯂꯥꯞꯅ ꯆꯠꯈ꯭ꯔꯦ꯫ ꯑꯣꯖꯥ ꯑꯁꯤꯅ ꯍꯦꯛ ꯏꯕꯤꯔꯝꯕ ꯂꯤꯂꯥꯁꯤꯡ ꯑꯁꯤ ꯑꯩꯈꯣꯏ ꯑꯗꯨꯃꯛ ꯃꯅꯥ ꯂꯧꯖꯩ꯫ ꯁꯉꯥꯏꯒꯤ ꯂꯩꯖꯔꯤꯕ ꯂꯤꯂꯥꯔꯣꯏꯁꯤꯡꯅꯁꯨ ꯃꯅꯥ ꯁꯦꯀꯦꯟ ꯅꯠꯇ꯭ꯔꯒ ꯐꯥꯔꯁ ꯅꯠꯇ꯭ꯔꯒ ꯊꯥꯔꯠ ꯇꯥꯖꯕꯁꯤꯅ ꯑꯩꯈꯣꯏꯅ ꯍꯤꯡꯅꯕꯒꯤ ꯑꯆꯧꯕ ꯃꯆꯥꯛ ꯑꯃꯁꯨ ꯑꯣꯏꯖꯔꯝꯃꯤ꯫ ꯑꯗꯨꯕꯨ ꯑꯣꯖꯥꯁꯦ ꯑꯩꯈꯣꯏꯒꯤ ꯏꯅꯥꯛꯇꯒꯤ ꯆꯠꯈ꯭ꯔꯦ, ꯃꯇꯝ ꯄꯨꯟꯁꯤ ꯆꯤꯡꯖꯦꯜ ꯂꯣꯏꯔꯗꯨꯅ꯫ ꯑꯗꯨꯕꯨ ꯑꯣꯖꯥꯁꯤꯅ ꯏꯍꯥꯟ ꯍꯥꯟꯅ ꯏꯕꯤꯈꯤꯕ ꯂꯤꯂꯥꯅꯤ ꯀꯣꯛꯂꯔꯣꯏꯗꯕ ꯄꯤꯐꯝ ꯍꯥꯏꯕ ꯂꯤꯂꯥꯁꯤ꯫ ꯁꯤꯗ ꯑꯍꯥꯟꯕ ꯑꯣꯏꯅ ꯂꯤꯂꯥꯁꯤꯗ ꯁꯔꯨꯛ ꯌꯥꯖꯈꯤ꯫ ꯑꯍꯥꯟꯕ ꯑꯣꯏꯅ ꯀꯣꯛꯂꯔꯣꯏꯗꯕ ꯄꯤꯐꯝ꯫ ꯑꯗ ꯑꯩꯗꯤ ꯌꯥꯝ ꯁꯥꯡꯅ ꯂꯤꯃꯟꯈꯤꯗꯅ ꯉꯁꯤ ꯃꯃꯥꯡꯗ ꯀꯥꯎꯊꯣꯛꯎꯔꯕꯅꯤ꯫ ꯑꯪꯀꯗ ꯃꯥꯔꯛ ꯌꯥꯝ ꯐꯪꯗꯕ, 100ꯒꯤ ꯃꯅꯨꯡꯗ 33ꯗ ꯄꯥꯁ ꯇꯧꯋꯦ ꯑꯩꯁꯦ꯫ ꯑꯗꯣ ꯌꯥꯝ ꯅꯨꯡꯉꯥꯏꯖꯩ꯫ ꯉꯥꯏꯍꯥꯛꯁꯨ ꯅꯨꯡꯉꯥꯏꯁꯦꯅ ꯇꯧꯕꯅꯤ꯫ ꯑꯍꯥꯟꯕ ꯁꯥꯟꯅꯈꯤꯕ ꯂꯤꯂꯥꯗꯨꯒꯤ ꯏꯁꯩ ꯑꯃꯇꯪ ꯈꯨꯗꯣꯜ ꯇꯝꯕꯤꯌꯨ, ꯃꯌꯥꯝ ꯅꯨꯡꯉꯥꯏꯅꯦꯅ ꯈꯜꯂꯤ꯫ ꯑꯗ ꯅꯨꯄꯤ ꯈꯣꯟꯖꯦꯜ ꯗꯔꯀꯥꯔ ꯂꯩꯔꯕꯁꯨ ꯑꯩꯈꯣꯏ ꯀꯩꯅꯣ ꯁꯤꯖꯤꯟꯅꯕꯤꯌꯨ꯫ ꯃꯁꯤꯒꯤ ꯂꯤꯂꯥꯁꯤꯒꯤꯗꯤ ꯑꯣꯖꯥ ꯂꯥꯏꯕꯛ ꯊꯤꯕ ꯍꯥꯏꯕ ꯇꯥꯔꯦ, ꯅꯨꯄꯥ ꯑꯃꯗꯤ ꯅꯨꯄꯤ ꯄꯨꯜꯂꯒ ꯁꯛꯃꯤꯟꯅꯕ, ꯑꯗꯨꯒ ꯑꯩꯅ ꯁꯛꯃꯤꯟꯅꯕ ꯒ꯭ꯔꯨꯞꯇꯨꯁꯨ ꯃꯗꯨ ꯍꯧꯖꯤꯛꯇꯤ ꯑꯃꯨꯛ ꯑꯣꯟꯈ꯭ꯔꯕ ꯍꯥꯏꯇꯥꯔꯦ ꯑꯣꯖꯥ꯫ ꯑꯗꯨ ꯃꯁꯤ ꯅꯠꯇꯕ ꯑꯇꯣꯞꯄ ꯑꯃ ꯁꯛꯆꯕ ꯌꯥꯒꯗ꯭ꯔꯥ? ꯌꯥꯏ, ꯌꯥꯏ, ꯌꯥꯏ꯫ ꯌꯥꯏ꯫ ꯅꯨꯡꯉꯥꯏꯒꯗꯕ꯫ ꯑꯗꯨꯗꯤ ꯑꯇꯣꯞꯄ ꯑꯣꯏꯔꯒꯗꯤ ꯑꯩꯗꯤ ꯉꯁꯥꯏ ꯀꯔꯤꯕ ꯌꯥꯝ ꯐꯖꯕ ꯃꯃꯤꯡ ꯑꯃ ꯍꯥꯏꯒꯗ꯭ꯔꯥ, ꯃꯥꯂꯦꯝꯗꯤ ꯀꯥꯏꯍꯧꯗ꯭ꯔꯦ, ꯑꯩꯈꯣꯏ ꯏꯃꯨꯡꯗꯤ ꯀꯥꯏꯔꯦꯗꯣ꯫ ꯃꯗꯨꯗꯒꯤ ꯑꯣꯏꯅ ꯈꯟꯖꯔꯒꯦ꯫ ꯃꯁꯤ ꯑꯣꯖꯥ ꯄ꯭ꯔꯀꯥꯁ, ꯑꯩꯈꯣꯏ ꯖꯦꯝꯁꯀꯤꯁꯦ, ꯁꯦꯡꯅ ꯍꯥꯏꯔꯒꯗꯤ ꯃꯥꯂꯦꯝꯗꯤ ꯀꯥꯏꯍꯧꯗ꯭ꯔꯦ ꯁꯤ ꯑꯩꯈꯣꯏꯒꯤ ꯏꯁꯩꯗꯣ, ꯀꯔꯤ ꯍꯥꯏꯅꯤ, ꯑꯩꯈꯣꯏꯒꯤ ꯂꯩꯇꯛꯂꯣꯝꯒꯤ ꯏꯁꯩꯒ ꯂꯥꯛꯇꯧ ꯃꯥꯜꯂꯦꯕꯀꯣ꯫ ꯅꯠꯇ꯭ꯔꯒ ꯏꯆꯥꯎ ꯊꯣꯛꯀꯗꯣꯔꯤꯕ꯭ꯔꯥ? ꯏꯆꯥꯎꯒꯤ, ꯑꯗꯣ ꯑꯗꯨ ꯅꯠꯇꯕ ꯉꯁꯤꯒꯤꯗꯤ ꯁꯦꯡꯅ ꯍꯥꯏꯔꯒꯗꯤ ꯑꯩꯈꯣꯏ ꯁꯉꯥꯏ ꯐꯦꯁꯇꯤꯚꯦꯜ ꯑꯁꯤ ꯌꯦꯡꯕ ꯂꯥꯛꯄꯤꯔꯤꯕ ꯑꯃꯗꯤ ꯑꯩꯈꯣꯏꯒꯤ ꯃꯁꯤꯗ ꯇꯤꯜꯂꯤꯕ ꯃꯁꯦ ꯅꯨꯡꯉꯥꯏꯔꯒꯦ, ꯃꯁꯤꯗ ꯑꯩꯈꯣꯏ ꯌꯥ ꯀꯥꯔꯒꯦꯅ ꯂꯥꯛꯑꯕ ꯉꯥꯛꯇꯅꯤꯅꯀꯣ꯫ ꯃꯥꯅꯤ꯫ ꯑꯩꯈꯣꯏꯒꯤ ꯌꯥꯁꯦ ꯁꯤ ꯄꯥꯏꯔꯤꯕ ꯎꯐꯨꯟ ꯃꯌꯥꯝꯁꯦ ꯂꯣꯏ ꯆꯪꯒꯗꯕꯅꯦꯕꯀꯣ꯫ ꯃꯥꯅꯤ꯫ ꯑꯗꯨꯅ ꯍꯦꯟꯅ ꯑꯃꯨꯛ ꯂꯥꯎꯅ ꯀꯥꯊꯣꯛꯄ ꯌꯥꯕ, ꯑꯩꯈꯣꯏꯒꯤ ꯖꯦꯝꯁꯀꯤ ꯊꯃꯣꯏꯗ ꯀꯔꯤ ꯂꯩꯕꯤꯒꯦ? ꯑꯗꯨꯒꯤ ꯍꯥꯏꯕꯗꯤ ꯃꯌꯥꯝꯒꯤ ꯊꯃꯣꯏ ꯐꯨꯛꯄ ꯌꯥꯕ꯫ ꯍꯣꯏ꯫ ꯑꯗꯨꯗ ꯑꯣꯏꯅ ꯊꯥꯗꯕꯤꯔꯣ꯫ ꯑꯗꯣ ꯑꯩꯈꯣꯏ ꯑꯥꯔꯇꯤꯁ ꯗꯔꯀꯥꯔ ꯂꯩꯔꯒꯁꯨꯀꯣ, ꯄꯔꯦꯡ ꯁꯥꯅ ꯂꯩꯔꯦ꯫ ꯁꯤꯖꯤꯟꯅꯕꯤꯌꯨ ꯑꯥꯔꯇꯤꯁꯁꯨ꯫ ꯑꯩꯒꯤ ꯉꯁꯥꯏꯗꯒꯤ ꯑꯩꯈꯣꯏꯅ ꯈꯟꯖꯕ ꯑꯃꯈꯛꯇꯤ ꯂꯩꯖꯩ꯫ ꯑꯗꯨꯕꯨ ꯍꯧꯖꯤꯛꯁꯤ ꯑꯣꯖꯥꯁꯦ ꯁ꯭ꯇꯦꯖꯇ ꯀꯧꯁꯟꯕꯤꯔꯕ ꯇꯥꯟꯖꯥꯅꯅꯤ꯫ ꯑꯣꯖꯥꯁꯨ ꯃꯊꯪꯗ ꯑꯩꯒꯤ ꯃꯇꯨꯡꯗꯕꯨꯗꯤ ꯁ꯭ꯇꯦꯖꯇ ꯀꯥꯈꯠꯄꯤꯔꯛꯀꯗꯧꯔꯤ꯫ ꯑꯗꯨꯕꯨ ꯑꯩꯈꯣꯏꯅ ꯁꯦꯝ ꯁꯥꯖꯕ, ꯍꯧꯖꯤꯛ ꯍꯧꯖꯤꯛ ꯑꯩꯈꯣꯏꯅ ꯁꯥꯟꯅꯖꯕ ꯂꯤꯂꯥ ꯑꯃꯈꯛ ꯂꯩꯖꯩ꯫ ꯅꯨꯡꯁꯤꯔꯕꯤ ꯑꯕꯦꯝ ꯍꯥꯏꯔꯤꯕ ꯂꯤꯂꯥꯁꯤ ꯑꯩꯈꯣꯏ ꯁꯉꯥꯏ ꯑꯥꯔꯇꯤꯁ ꯑꯦꯁꯣꯁꯤꯌꯦꯁꯟꯒꯤ ꯈ꯭ꯋꯥꯏꯗꯒꯤ ꯌꯥꯝꯅ ꯃꯤꯌꯥꯝꯅ ꯄꯥꯝꯅꯕꯤꯕ ꯆꯍꯤ ꯑꯁꯤꯒꯤ ꯑꯗꯨꯒꯨꯝꯕ ꯂꯤꯂꯥꯅꯤ꯫ ꯑꯗꯨꯒ ꯂꯤꯂꯥꯁꯤꯒꯤ ꯂꯥꯏꯕꯛ ꯌꯥꯝꯅ ꯐꯕ ꯑꯃꯈꯛꯅ ꯍꯟꯗꯛ ꯃꯃꯥꯡꯗ ꯑꯃꯨꯛ ꯑꯩꯈꯣꯏꯒꯤ ꯁꯉꯥꯏ ꯑꯥꯔꯇꯤꯁ ꯑꯦꯁꯣꯁꯤꯌꯦꯁꯟꯅ ꯁꯥꯟꯅꯖꯈꯤꯕ ꯂꯤꯂꯥ ꯍꯨꯔꯥꯟꯕꯗꯨ ꯍꯨꯔꯥꯟꯕ ꯑꯁꯦꯡꯕ ꯅꯠꯇꯦ ꯍꯥꯏꯕ ꯂꯤꯂꯥ ꯑꯁꯤ ꯑꯩꯈꯣꯏꯒꯤ ꯂꯤꯂꯥ ꯃꯌꯥꯝ ꯑꯁꯤꯗꯒꯤ ꯈꯟꯕꯤꯗꯨꯅ ꯏꯟꯇꯔꯅꯦꯁꯅꯦꯜ ꯐꯦꯁꯇꯤꯚꯦꯜ ꯑꯃꯈꯛ ꯅꯦꯁꯅꯦꯜ ꯁ꯭ꯀꯨꯜ ꯑꯣꯐ ꯗ꯭ꯔꯃꯥꯗ, NSDꯗ ꯁꯉꯥꯏ ꯑꯥꯔꯇꯤꯁ ꯑꯦꯁꯣꯁꯤꯌꯦꯁꯟꯒꯤ ꯂꯤꯂꯥ ꯑꯁꯤ ꯐꯪꯗꯨꯅ ꯏꯟꯇꯔꯅꯦꯁꯅꯦꯜ ꯐꯤꯂꯝ ꯐꯦꯁ, ꯑꯩꯈꯣꯏꯒꯤ ꯊꯤꯌꯦꯇꯔ ꯑꯃꯈꯛꯇ, ꯑꯩꯈꯣꯏ ꯐꯦꯁꯇꯤꯚꯦꯜ ꯑꯃꯈꯛ ꯌꯥꯎꯕ ꯐꯪꯖꯈꯤ꯫ ꯁꯉꯥꯏꯒꯤ ꯑꯣꯏꯅ 2015ꯗ ꯌꯥꯝꯅ ꯂꯥꯏꯕꯛ ꯐꯕ ꯑꯣꯏꯖꯈꯤ꯫ ꯍꯟꯗꯛ ꯑꯃꯨꯛꯁꯨ ꯑꯩꯈꯣꯏꯒꯤ ꯁꯉꯥꯏꯒꯤ ꯑꯣꯏꯔꯤꯕ ꯁꯤꯒꯨꯝꯕ ꯂꯤꯂꯥ, ꯅꯨꯡꯁꯤꯔꯕꯤ ꯑꯕꯦꯝ ꯍꯥꯏꯔꯤꯕ ꯂꯤꯂꯥ ꯑꯁꯤ ꯑꯣꯂꯦꯝꯄꯤꯛ ꯊꯤꯌꯦꯇꯔ, ꯄ꯭ꯔꯤꯊꯤꯕꯤꯒꯤ ꯑꯣꯏꯅ ꯌꯥꯝꯅ ꯇꯥꯡꯕ, ꯏꯟꯗꯤꯌꯥꯗ ꯏꯍꯥꯟ ꯍꯥꯟꯅ ꯇꯥꯒꯗꯧꯔꯤꯕ ꯁꯤꯒꯤ ꯊꯤꯌꯦꯇꯔ ꯑꯁꯤꯗ, ꯐꯦꯁꯇꯤꯚꯦꯜ ꯑꯁꯤꯗ ꯅꯨꯡꯁꯤꯔꯕꯤ ꯑꯕꯦꯝ ꯍꯥꯏꯔꯤꯕ ꯁꯨꯃꯥꯡ ꯀꯨꯝꯍꯩ ꯑꯁꯤ ꯑꯃꯨꯛ ꯍꯟꯅ ꯁꯉꯥꯏ ꯑꯥꯔꯇꯤꯁꯀꯤ ꯈꯟꯖꯔꯦ꯫ ꯂꯤꯂꯥ ꯑꯁꯤ ꯐꯦꯕ꯭ꯔꯨꯋꯥꯔꯤꯒꯤ 17, 2018ꯗꯒꯤ ꯗꯦꯜꯂꯤꯒꯤ NSDꯗ ꯄꯥꯡꯊꯣꯛꯀꯗꯕ ꯂꯤꯂꯥꯅꯤ꯫ ꯂꯤꯂꯥ ꯑꯁꯤꯗꯁꯨ ꯁꯉꯥꯏ ꯑꯥꯔꯇꯤꯁꯀꯤ ꯍꯥꯏꯔꯤꯕ ꯅꯨꯡꯁꯤꯔꯕꯤ ꯑꯕꯦꯝ ꯍꯥꯏꯔꯤꯕ ꯂꯤꯂꯥ ꯑꯁꯤꯒꯤ, ꯂꯤꯂꯥ ꯑꯁꯤ ꯈꯟꯖꯔꯦ꯫ ꯂꯤꯂꯥ ꯑꯁꯤ ꯑꯩꯈꯣꯏ ꯁꯣꯏꯗꯅ ꯃꯅꯤꯄꯨꯔꯒꯤ ꯔꯤꯄ꯭ꯔꯖꯦꯟ ꯇꯧꯔꯒ ꯏꯟꯗꯤꯌꯥꯒꯤ ꯃꯐꯝ ꯑꯗꯨꯗ ꯑꯩꯈꯣꯏ ꯎꯠꯆꯔꯨꯒꯅꯤ ꯁꯨꯃꯥꯡ ꯀꯨꯝꯍꯩ ꯑꯁꯤ꯫ ꯃꯁꯤꯒꯤꯁꯨ ꯃꯌꯥꯝ ꯈꯨꯕꯥꯛ ꯑꯍꯨꯝ ꯑꯃꯇꯒ ꯅꯤꯖꯒꯦ ꯁꯉꯥꯏꯒꯤꯗꯃꯛꯇ, ꯄ꯭ꯂꯤꯖ꯫ ꯂꯣꯏꯅꯅ ꯍꯥꯏꯔꯤꯕ ꯂꯤꯂꯥ ꯑꯁꯤꯗꯒꯤ ꯏꯁꯩ ꯃꯇꯪ ꯑꯣꯖꯥꯒ ꯑꯦꯛ ꯑꯃꯇꯪ ꯇꯧꯖꯔꯒ ꯑꯩꯅ ꯕꯦꯛꯒ꯭ꯔꯥꯎꯟꯗ ꯁꯛꯆꯕ ꯌꯥꯒꯗ꯭ꯔꯥ, ꯑꯣꯖꯥ? ꯑꯣꯖꯥ꯫ ꯏꯕꯣꯌꯥꯏꯃ ꯈꯨꯃꯟꯒ꯫ ꯑꯗꯨꯗꯤ ꯑꯃꯗꯤ ꯀꯧꯔꯒ ꯌꯦꯡꯉ ꯂꯣꯏꯔꯦꯗꯅ꯫ ꯑꯩꯈꯣꯏꯕꯨ ꯀꯧꯁꯤ, ꯌꯦꯡꯁꯤ, ꯌꯦꯡꯁꯤ, ꯌꯦꯡꯁꯤ꯫ ꯀꯧꯔꯒꯦ꯫ ꯀꯧꯕꯤꯔꯣ꯫ ꯁꯥꯃꯨ ꯀꯀꯥ, ꯂꯤꯂꯤ ꯀꯀꯥ, ꯁꯥꯃꯨ ꯀꯀꯥ, ꯂꯤꯂꯤ꯫ ꯂꯦꯡꯊꯣꯛꯄꯤꯔꯛꯁꯤ, ꯏꯕꯣꯌꯥꯏꯃ ꯈꯨꯃꯟ! ꯁꯨꯃꯥꯡ ꯂꯤꯂꯥꯒꯤ ꯑꯆꯧꯕ, ꯑꯆꯧꯕ ꯑꯩꯈꯣꯏꯒꯤ ꯈꯨꯖꯤ ꯄꯥꯏꯗꯨꯅ ꯃꯥꯏꯀꯩ ꯀꯌꯥꯗ ꯄꯨꯔꯤꯕ ꯑꯗꯨꯒꯨꯝꯕ ꯑꯣꯖꯥꯅꯤ꯫ ꯂꯣꯏꯅꯅ ꯃꯤꯌꯥꯝꯒꯤ ꯑꯩꯈꯣꯏꯒꯤ ꯃꯩꯇꯩꯒꯤ ꯑꯣꯏꯕ ꯋꯥꯔꯤ ꯅꯥꯠꯀꯤ ꯑꯣꯏꯕ ꯑꯗꯨꯛꯀꯤ ꯃꯇꯤꯛ ꯃꯔꯤꯛ ꯆꯨꯝꯅ ꯊꯧꯗꯣꯛ ꯀꯌꯥꯗ, ꯊꯧꯒꯥꯏ ꯀꯌꯥꯗ ꯑꯩꯈꯣꯏꯒꯤ ꯊꯧꯒꯜ ꯇꯧꯖꯔꯤꯕ ꯑꯗꯨꯒꯨꯝꯂꯕ ꯑꯣꯖꯥ, ꯑꯣꯖꯥ ꯏꯕꯣꯌꯥꯏꯃ ꯈꯨꯃꯟ꯫ ꯑꯣꯖꯥ, ꯂꯧꯕꯤꯁꯤ꯫ ꯑꯩꯈꯣꯏ ꯑꯣꯖꯥ ꯏꯕꯣꯌꯥꯏꯃꯗꯒꯤ ꯑꯩꯈꯣꯏꯅ ꯄꯥꯝꯖꯕꯁꯤ, ꯑꯩꯈꯣꯏꯅ ꯁꯨꯝ ꯌꯦꯡꯖꯕꯗ ꯌꯥꯝ ꯅꯨꯡꯉꯥꯏꯖꯈꯤꯕ, ꯀꯩꯁꯥꯝꯊꯣꯡ ꯊꯣꯏꯕꯤꯗ ꯑꯣꯖꯥꯅ ꯀꯕꯨꯏ ꯑꯃ ꯁꯥꯕꯗꯨꯃꯨꯛ ꯄꯛꯆꯕꯗꯤ ꯂꯩꯇ꯭ꯔꯦꯅ ꯑꯩꯈꯣꯏ ꯈꯟꯖꯔꯦ꯫ ꯑꯗꯨꯅ ꯀꯕꯨꯏꯗꯨꯒꯤ ꯃꯔꯣꯜꯗ ꯑꯣꯖꯥꯒꯤ ꯃꯤꯡ, ꯂꯩꯐꯝ ꯑꯃꯗꯤ ꯑꯣꯖꯥꯒꯤ ꯁꯤꯗꯩ ꯂꯤꯂꯥꯗ ꯀꯟꯇ꯭ꯔꯤꯕ꯭ꯌꯨꯠ ꯇꯧꯔꯛꯄ ꯈꯣꯠꯂꯛꯄꯒꯤ ꯁꯧꯒꯠꯄ ꯍꯤꯁꯇ꯭ꯔꯤ ꯑꯃꯇꯪ ꯌꯦꯡꯕꯤꯔꯤꯕ ꯑꯃꯗꯤ ISTVꯒꯤ ꯂꯥꯏꯚꯇ ꯌꯨꯝ ꯌꯨꯝꯗ ꯌꯦꯡꯕꯤꯔꯤꯕ ꯑꯍꯜ ꯂꯃꯟꯁꯤꯡ ꯃꯌꯥꯝꯒꯤ ꯃꯃꯥꯡꯗ ꯑꯃꯨꯛꯇꯪ ꯊꯝꯕꯤꯒꯅꯤ꯫ ꯅꯨꯡꯉꯥꯏꯒꯅꯤꯅ ꯈꯜꯂꯤ, ꯑꯣꯖꯥ꯫ ꯌꯦꯁ꯫ Thank you. ꯌꯥꯝ ꯅꯨꯡꯉꯥꯏꯖꯩ꯫ ꯃꯤꯠ ꯗ ꯁ꯭ꯇꯥꯔ ꯌꯦꯡꯕ ꯂꯥꯛꯄꯤꯔꯤꯕ ꯁꯉꯥꯏ ꯐꯦꯁꯇꯤꯚꯦꯜꯒ ꯃꯔꯤ ꯂꯩꯅꯅ ꯌꯦꯡꯕꯤꯔꯛꯂꯤꯕ ꯈ꯭ꯋꯥꯏ ꯄꯨꯝꯅꯃꯛ ꯑꯩ ꯌꯥꯝꯅ ꯏꯀꯥꯏ ꯈꯨꯝꯅꯖꯅ ꯅꯣꯜꯂꯨꯛꯆꯔꯤ꯫ ꯂꯣꯏꯅꯅ ꯉꯁꯤꯒꯤ ISTVꯕꯨꯁꯨ ꯊꯥꯒꯠꯆꯔꯤ꯫ ꯑꯩ ꯀꯕꯨꯏ ꯂꯣꯟꯗ ꯂꯣꯏꯅ ꯑꯩꯒꯤ ꯏꯟꯇ꯭ꯔꯣꯗ꯭ꯌꯨꯁ ꯇꯧꯕꯤꯌꯨꯅ ꯇꯥꯛꯄꯤꯕꯅꯤꯅ ꯀꯕꯨꯏ ꯏꯆꯤꯟ ꯏꯅꯥꯎ ꯌꯥꯎꯔꯝꯃꯁꯨ ꯃꯌꯥꯝ ꯋꯥꯔꯧꯕꯤꯅꯨꯀꯣ꯫ ꯂꯤꯂꯥꯅꯦꯅ ꯈꯟꯕꯤꯌꯨ꯫ ꯑꯩꯒꯤ ꯃꯤꯡꯇꯤ ꯀꯩꯅꯣ, ꯏꯕꯣꯌꯥꯏꯃ ꯈꯨꯃꯟ ꯀꯧꯋꯦ꯫ ꯑꯩꯒꯤ ꯂꯝꯅ ꯋꯥꯡꯈꯩ ꯀꯣꯃꯥ, ꯑꯗꯨꯒ ꯀꯣꯡꯕ ꯀꯣꯃꯥ, ꯑꯗꯨꯒ ꯎꯆꯦꯛꯀꯣꯟ ꯀꯣꯃꯥ, ꯑꯗꯣ ꯈꯨꯅꯧ ꯀꯧꯏ꯫ ꯑꯗꯣ ꯁꯦꯟꯇꯔ ꯀꯣꯂꯦꯖꯀꯤ ꯃꯅꯤꯡꯗ ꯂꯩꯕꯅꯦ꯫ ꯑꯗꯨꯒ ꯏꯄꯥꯒꯤ ꯃꯤꯡ ꯄꯟꯕꯗꯤ ꯅꯨꯡꯁꯤꯌꯦ꯫ ꯑꯩꯈꯣꯏ ꯈꯨꯗꯤꯡꯃꯛ ꯏꯄꯥ ꯂꯩꯔꯝꯕꯒꯤ, ꯏꯃꯥ ꯂꯩꯔꯝꯕꯒꯤ ꯅꯨꯡꯉꯥꯏꯔꯕ ꯈꯨꯀꯨꯝꯁꯤ ꯌꯥꯎꯕ ꯐꯪꯕꯅꯤ, ꯇꯥꯏꯕꯪ ꯑꯣꯏꯅ ꯄꯣꯛꯑꯝꯕꯅꯤ꯫ ꯑꯗꯨꯅ ꯏꯄꯥꯁꯤ ꯑꯩꯒꯤꯗꯤ ꯂꯦꯠ ꯂꯩꯈꯤꯗ꯭ꯔꯕ ꯑꯗꯨꯅ ꯃꯥꯕꯨ ꯃꯃꯤꯡ ꯄꯜꯂꯛꯀꯦ ꯈꯜꯂꯛꯄ ꯃꯤꯀꯨꯞꯇ ꯑꯩ ꯄꯨꯛꯅꯤꯡ ꯅꯨꯡꯁꯤꯔꯛꯄ ꯄꯟꯖꯒꯦ ꯃꯌꯥꯝ ꯃꯥꯡꯗ꯫ ꯏꯄꯥꯒꯤ ꯃꯤꯡꯁꯤ ꯃꯌꯥꯝꯅ ꯇꯥꯛꯄ ꯐꯪꯖꯕꯁꯤ ꯃꯥꯅ ꯄꯣꯛꯄꯤꯔꯝꯕꯒꯤꯅꯤ꯫ ꯂꯦꯠ ꯏꯕꯣꯇꯣꯟ ꯃꯩꯇꯩ꯫ ꯑꯗꯨꯒ ꯏꯃꯥꯒꯤ ꯃꯤꯡ ꯂꯩꯔꯤ, ꯑꯃꯨꯂꯩꯃ ꯍꯥꯏꯅ ꯀꯧꯏ꯫ ꯑꯩ ꯏꯁꯥꯃꯛ ꯄꯥꯈꯪꯅꯤ, ꯏꯆꯥ ꯑꯅꯤ ꯂꯩꯔꯦ꯫ ꯑꯗꯨꯒ ꯑꯩ ꯏꯁꯨ ꯑꯃꯁꯨ ꯂꯩꯖꯔꯦ꯫ ꯄꯥꯈꯪꯅꯤ ꯑꯗꯨꯗꯤ꯫ ꯑꯗꯨ ꯑꯣꯖꯥ ꯄꯥꯈꯪꯅꯤ꯫ ꯍꯣꯏ꯫ ꯑꯗꯣ ꯀꯕꯨꯏ ꯂꯣꯟꯁꯦ ꯍꯣꯔꯦꯟꯒꯤ ꯈꯥꯛꯀꯦꯅ ꯇꯧꯕꯅꯤ꯫ ꯍꯧꯖꯤꯛꯀꯤꯗꯤ ꯈꯥꯛꯄꯤꯔꯣ꯫ ꯇꯥꯡꯈꯨꯜꯒꯤ ꯂꯣꯟꯅꯤ, ꯍꯣꯔꯦꯟ ꯁꯣꯏꯗꯅ ꯍꯥꯏꯔꯛꯀꯅꯦꯅ ꯑꯩꯅ ꯀꯩꯁꯥꯝꯊꯣꯡ ꯊꯣꯏꯕꯤꯒꯤꯗꯣ ꯈꯥꯛꯆꯕꯅꯤ꯫ ꯈꯥꯛꯄꯤꯔꯣ, ꯈꯥꯛꯄꯤꯔꯣ꯫ ꯃꯍꯥꯎ ꯋꯥꯠꯀꯅꯤ꯫ ꯃꯍꯥꯎ ꯋꯥꯠꯀꯅꯤ ꯑꯣꯖꯥ꯫ ꯌꯦꯁ ꯑꯣꯖꯥ, ꯑꯗꯨꯗꯤ ꯑꯣꯖꯥ ꯑꯩꯈꯣꯏꯒꯤ ꯉꯥꯏꯍꯥꯛꯇꯪ ꯂꯦꯞꯄꯤꯀꯣ꯫ ꯑꯣꯖꯥꯁꯤ ꯑꯩꯈꯣꯏꯅ ꯌꯥꯝ ꯇꯥꯡꯅ ꯊꯝꯖꯕꯅꯤ꯫ ꯑꯗꯨꯗꯩꯗ ꯏꯁꯩꯒꯤ ꯁꯛꯏꯕꯁꯤꯅ ꯑꯣꯖꯥꯃꯛ ꯌꯥꯎꯗ꯭ꯔꯗꯤ ꯁꯨꯔ ꯑꯃ ꯀꯥꯏꯗꯅꯣꯃ ꯐꯦꯡ ꯐꯦꯡ ꯆꯠꯇꯅ ꯍꯥꯏ ꯂꯩꯔꯦꯅ ꯁꯨꯔ ꯐꯥꯅꯅꯕꯒꯤꯗꯃꯛꯇ ꯑꯣꯖꯥ ꯀꯧꯊꯣꯛꯆꯔꯤꯕꯅꯤ꯫ ꯑꯩꯈꯣꯏꯅ ꯇꯥꯡꯅ ꯀꯧꯊꯣꯛꯆꯒꯦꯅ ꯈꯟꯖꯔꯝꯕꯅꯤ꯫ ꯌꯦꯁ꯫ ꯂꯦꯡꯁꯤꯟꯕꯤꯔꯛꯈꯤ꯫ ꯃ꯭ꯌꯨꯖꯤꯛ ꯔꯦꯗꯤ, ꯖꯦꯝꯁ꯫ ꯑꯩꯈꯣꯏꯒꯤ ꯃꯤꯌꯥꯝ ꯄꯨꯝꯅꯃꯛꯁꯨ ꯑꯩꯈꯣꯏꯒꯤ ꯏꯁꯩ ꯇꯥꯅꯕ ꯑꯃꯗꯤ ꯑꯩꯈꯣꯏꯒꯤ ꯃꯤꯐꯝ ꯍꯣꯡꯕ ꯌꯥꯗ꯭ꯔꯕ ꯑꯗꯨꯒꯨꯝꯂꯕ ꯑꯦꯛꯁꯤ ꯌꯦꯡꯕꯤꯅꯅꯕꯒꯤꯗꯃꯛ ꯁꯦꯝ ꯁꯥꯕꯤꯔꯣ꯫ ꯃ꯭ꯌꯨꯖꯤꯛ ꯔꯦꯗꯤ, ꯑꯗꯨꯒ ꯂꯣꯏꯅꯅ ꯂꯦꯡꯈꯠꯄꯤꯔꯛꯁꯤ ꯑꯩꯈꯣꯏꯒꯤ ꯑꯥꯔꯇꯤꯁ, ꯐꯤꯃꯦꯜ ꯑꯥꯔꯇꯤꯁ ꯑꯣꯏꯅ ꯁꯛꯂꯣꯟ ꯂꯧꯕꯤꯔꯤꯕꯤ꯫ ꯏꯁꯩ ꯑꯁꯤꯒꯤꯗꯃꯛꯇ ꯃꯌꯥꯝꯗ ꯂꯤꯂꯥ ꯃꯇꯦꯛ ꯑꯃꯇꯪ ꯎꯠꯆꯒꯦ꯫ ꯂꯤꯂꯥ ꯑꯁꯤꯗ ꯅꯨꯡꯁꯤꯔꯕꯤ ꯑꯕꯦꯝꯃ ꯍꯥꯏꯔꯤꯕ ꯂꯤꯂꯥ ꯑꯁꯤꯗꯒꯤ ꯁꯤꯟ ꯃꯇꯦꯛ ꯑꯃꯇꯪ ꯂꯧꯈꯠꯆꯒꯦ, ꯑꯗꯨꯒ ꯅꯥꯀꯜꯗ ꯏꯁꯩ ꯁꯛꯆꯒꯦ꯫ ꯌꯥꯝꯅ ꯅꯨꯡꯁꯤꯔꯕ ꯃꯕꯨꯡ ꯃꯧꯄ꯭ꯋꯥꯒꯤ ꯑꯗꯨ ꯌꯥꯝꯅ ꯅꯨꯡꯁꯤꯕ ꯁꯤꯟ ꯃꯆꯦꯠ ꯑꯃꯈꯛꯇꯪꯅꯤ ꯂꯧꯈꯠꯆꯒꯗꯧꯔꯤꯕ ꯑꯁꯤ꯫ ꯂꯤꯂꯥ ꯑꯁꯤꯒꯤ ꯃꯅꯨꯡꯗ, ꯂꯤꯂꯥ ꯑꯁꯤ ꯁꯣꯏꯗꯅꯃꯛꯀꯤ ꯌꯦꯡꯕꯤꯔꯕꯗꯤ ꯃꯤꯠꯇꯒꯤ ꯄꯤ ꯇꯥꯒꯗꯕ ꯁꯤꯟ ꯑꯃꯅꯤ꯫ ꯑꯗꯨꯒ ꯂꯨꯍꯣꯡꯒꯗꯕ ꯅꯨꯃꯤꯠꯇ, ꯃꯆꯟꯅꯨꯄꯤꯒꯤ ꯍꯩꯖꯤꯡꯄꯣꯠ ꯅꯨꯃꯤꯠꯇ ꯂꯥꯏꯔꯕ ꯃꯕꯨꯡꯁꯤꯅ ꯄꯨꯛꯃꯦꯟ ꯄꯥꯎꯃꯤꯟꯅꯖꯕ, ꯑꯗꯨꯒ ꯀꯥꯏꯅꯒꯗꯧꯔꯤꯕ, ꯍꯌꯦꯡ ꯀꯥꯏꯅꯒꯗꯧꯔꯤꯕ ꯃꯆꯜꯒ ꯃꯕꯨꯡꯒ ꯏꯆꯝ ꯆꯝꯅ ꯁꯛꯄ ꯏꯁꯩ ꯃꯇꯦꯛ ꯑꯃꯈꯛꯇꯅꯤ꯫ ꯂꯤꯂꯥ ꯑꯁꯤ ꯃꯇꯦꯛ ꯑꯃꯇꯪ ꯈꯨꯗꯣꯜꯖꯒꯦ, ꯃꯁꯤꯒꯤꯗꯃꯛꯇ ꯍꯧꯕꯤꯔꯣ ꯑꯣꯖꯥ꯫ ꯅꯍꯥꯛꯀꯤ ꯅꯃꯥꯟꯅꯕꯁꯤꯡꯅ ꯃꯐꯝ ꯑꯁꯤꯗ ꯂꯥꯛꯂꯤꯕ ꯅꯍꯥꯛ ꯃꯥꯏꯛꯁꯤꯅ ꯀꯧꯕ ꯇꯥꯔꯒꯗꯤ ꯅꯃꯥꯟꯅꯕꯁꯤꯡꯁꯤꯒ ꯃꯌꯥꯝ ꯄꯨꯝꯅꯃꯛ ꯇꯥꯟꯖꯥ ꯑꯁꯤ ꯂꯧꯖꯔꯒ ISTV ꯌꯦꯡꯕꯤꯔꯤꯕ ꯈ꯭ꯋꯥꯏ ꯄꯨꯝꯅꯃꯛ ꯄꯨꯛꯅꯤꯡ ꯂꯩꯇꯥꯅ ꯂꯩꯕꯤꯌꯨ꯫ ꯑꯩꯈꯣꯏ ꯑꯁꯨꯛꯀꯤ ꯃꯇꯤꯛ ꯃꯤꯠ ꯗ ꯁ꯭ꯇꯥꯔꯁꯦ ꯃꯤ ꯌꯥꯝꯕꯅ ꯃꯔꯝ ꯑꯣꯏꯗꯅ ꯑꯩꯈꯣꯏꯗ ꯊꯣꯝꯖꯤꯟꯕꯤꯔꯛꯏꯕ ꯁꯉꯥꯏ ꯐꯦꯁꯇꯤꯚꯦꯜ ꯌꯦꯡꯕ ꯂꯥꯛꯄꯤꯔꯤꯕ ꯌꯥꯝꯈ꯭ꯔꯕ ꯃꯤꯌꯥꯝꯁꯤ ꯁꯣꯝꯗ ꯂꯣꯏꯅ ꯑꯣꯟꯁꯤꯟꯕꯤꯔꯛꯄꯒꯤ ꯅꯨꯡꯉꯥꯏꯕꯗꯨ ꯐꯣꯡꯗꯣꯛꯆꯔꯤ꯫ ꯃꯔꯛ ꯑꯁꯤꯗ ꯊꯥꯜꯂꯤꯕ ꯃꯩ ꯑꯃ ꯑꯩꯈꯣꯏ ꯉꯥꯏꯍꯥꯛꯇꯪ ꯀꯩꯁꯨ ꯅꯠꯇꯦ, ꯃꯁꯤ ꯃꯌꯥꯝ ꯀ꯭ꯔꯤꯛ ꯀ꯭ꯔꯤꯛ ꯏꯟꯅꯕꯁꯤ ꯊꯥꯡꯗꯣꯛꯆꯒꯦ ꯇꯧꯕꯅꯤ꯫ ꯈꯤꯇꯪ ꯁꯥꯏꯠꯇ ꯊꯥꯡꯗꯣꯛꯆꯔꯒ, ꯁꯤꯝꯇꯪ ꯊꯥꯡꯗꯣꯛꯆꯔꯀꯥꯟꯗ ꯑꯩꯈꯣꯏ ꯃꯈꯥ ꯇꯥꯕꯁꯤꯡꯁꯦ ꯑꯗꯨꯝ ꯍꯧꯖꯒꯦ꯫ ꯁꯛꯄ ꯌꯥꯎꯅꯕꯅꯦ ꯉꯁꯤ ꯑꯩꯈꯣꯏꯒꯤ ꯌꯨꯝꯊꯣꯡ ꯌꯨꯝꯊꯣꯡꯗ ꯑꯩꯈꯣꯏ ISTVꯒꯤ ꯈꯨꯠꯊꯥꯡꯗ ꯌꯦꯡꯕꯤꯔꯤꯕꯁꯤꯡꯗ ꯑꯩꯈꯣꯏꯒꯤ ꯃꯔꯛ ꯉꯥꯛꯇꯪ ꯒꯦꯞ ꯂꯩꯖꯔꯤꯕꯁꯤ ꯑꯩꯈꯣꯏꯒꯤ ꯅꯥꯀꯟꯗ ꯊꯥꯜꯂꯤꯕ ꯑꯩꯈꯣꯏꯒꯤ ꯁ꯭ꯇꯦꯟ ꯄꯣꯁꯇ ꯍꯥꯞꯄꯒ ꯊꯥꯜꯂꯤꯕ ꯂꯥꯏꯠ ꯑꯅꯤꯁꯤ ꯃꯤꯌꯥꯝꯗ ꯑꯩꯈꯣꯏꯒꯤ ꯇꯦꯂꯤꯚꯤꯖꯟꯕꯨ ꯌꯦꯡꯕꯤꯔꯤꯕꯁꯤꯡꯗ ꯄꯥꯎꯗꯝꯖꯕꯅꯤ꯫ ꯃꯁꯤ ꯃꯤꯁꯤ ꯀ꯭ꯔꯥꯎꯗꯁꯤ ꯍꯦꯟꯖꯜꯂꯛꯇꯅ ꯈꯤꯇꯪ ꯊꯦꯡꯉꯨꯕꯗꯒꯤ ꯇꯨꯁꯜꯂꯛꯇꯅ ꯑꯩꯈꯣꯏꯒꯤ ꯚꯥꯕꯣꯛꯁꯤꯡꯗ ꯉꯁꯤ ꯁꯉꯥꯏ ꯐꯦꯁꯇꯤꯚꯦꯜꯒꯤ ꯑꯩꯈꯣꯏ ꯃꯤꯠ ꯗ ꯁ꯭ꯇꯥꯔ ꯌꯦꯡꯕꯤꯔꯤꯕꯁꯤꯡꯗ ꯈꯤꯇꯪ ꯁꯣꯛꯄ ꯌꯥꯎꯅꯕ꯫ ꯑꯗꯨꯅꯅꯤ ꯑꯩꯈꯣꯏꯒꯤ ꯃꯁꯤ ꯂꯥꯏꯠꯁꯤ ꯑꯩꯈꯣꯏꯒꯤ ꯑꯃꯈꯛ ꯂꯩꯔꯤꯁꯤꯁꯨ ꯍꯧꯖꯤꯛꯀꯤ ꯁꯨꯃꯥꯏꯅ ꯊꯦꯡꯕꯤꯔꯨꯔꯒꯗꯤ ꯑꯗꯨꯝ ꯑꯉꯥꯡ ꯃꯆꯥ ꯃꯌꯥꯝꯁꯤꯁꯨ ꯑꯗꯨꯝ ꯁꯣꯛꯀꯅꯤ꯫ ꯑꯗꯨꯅ ꯌꯥꯔꯒꯗꯤ ꯑꯩꯈꯣꯏ ꯂꯥꯏꯠ ꯁ꯭ꯇꯦꯟꯗꯨꯗꯒꯤ, ꯂꯥꯏꯠ ꯁ꯭ꯇꯦꯟꯗꯨ ꯊꯦꯡꯕꯤꯔꯨꯒꯅꯨ꯫ ꯃꯗꯨ ꯌꯥꯝꯅ ꯃꯁꯤ ꯏꯂꯦꯛꯇ꯭ꯔꯤꯛꯀꯤ ꯊꯕꯛꯅꯤꯅ ꯈꯨꯗꯣꯡꯊꯤꯕ ꯅꯪꯕꯁꯨ ꯌꯥꯏ꯫ ꯑꯗꯨꯅ ꯂꯥꯏꯠ ꯑꯃ ꯂꯩꯔꯤꯕꯅꯤꯅ ꯃꯁꯤ ꯑꯩꯈꯣꯏꯒꯤ ꯀꯟꯇ꯭ꯔꯣꯜ ꯔꯨꯝꯗꯒꯤ ꯂꯩꯔꯤꯕ ꯂꯥꯏꯠꯁꯤꯅ ꯑꯗꯨꯝ ꯑꯩꯈꯣꯏ ꯆꯠꯊꯕ ꯌꯥꯗꯧꯔꯤꯕ꯭ꯔꯥ? ꯑꯣꯀꯦ, ꯑꯗꯨ ꯑꯣꯏꯇꯥꯔꯒꯗꯤ ꯑꯩꯈꯣꯏꯒꯤ ꯑꯣꯖꯥ ꯑꯅꯤ ꯁꯣꯝ ꯅꯥꯀꯟꯗ ꯂꯥꯏꯠ ꯁꯣꯝ ꯅꯥꯀꯟꯒꯤꯁꯤ ꯁꯦꯝꯃꯤꯉꯩꯁꯤꯗ ꯁꯣꯝꯗ ꯈꯤꯇꯪ ꯂꯦꯡꯁꯤꯟꯕꯤꯔꯛꯑꯒ ꯖꯦꯝꯁ ꯏꯁꯩ ꯍꯧꯅꯅꯕ ꯁꯦꯝ ꯁꯥꯁꯤ꯫ ꯂꯣꯏꯅꯅ ꯑꯩꯈꯣꯏꯒꯤ ꯃ꯭ꯌꯨꯖꯤꯛ ꯀ꯭ꯔꯨꯁꯤꯡꯁꯨ ꯔꯦꯗꯤ ꯂꯩꯕꯤꯁꯤ꯫ ꯔꯦꯗꯤ? ꯍꯩꯖꯤꯡꯄꯣꯠ ꯅꯨꯃꯤꯠꯀꯤ ꯉꯁꯤ ꯅꯨꯃꯤꯠꯁꯤ ꯃꯤ ꯃꯌꯥꯝ ꯑꯃ ꯂꯥꯛꯄꯒ ꯑꯣꯟꯊꯣꯛꯅ ꯋꯥꯈ꯭ꯔꯦꯗ꯫ ꯑꯩꯒꯤ ꯏꯁꯪꯒꯤꯗꯃꯛꯇ ꯑꯩ ꯂꯥꯡꯉꯤ ꯃꯌꯥꯝꯁꯤꯕꯨ ꯂꯣꯏꯅ ꯁꯨꯔ ꯃꯥꯜꯂꯦꯗ꯫ ꯑꯃꯃꯝꯗꯤ ꯂꯣꯏ ꯌꯥꯎꯔꯤꯅꯦ ꯑꯩꯁꯦ꯫ ꯎꯄꯨ ꯌꯥꯎꯔꯦ, ꯀꯥꯡꯊꯣꯟ ꯌꯥꯎꯔꯦ, ꯁꯅꯥꯕꯨꯟ ꯌꯥꯎꯔꯦ, ꯄꯨꯈꯝ ꯇꯦꯡꯀꯣꯠ ꯂꯣꯏ ꯌꯥꯎꯔꯦ꯫ ꯏꯍꯤ, ꯇꯤꯚꯤ ꯃꯆꯥ ꯌꯥꯎꯔꯦ, ꯑꯁꯤꯃꯁꯨ ꯌꯥꯎꯔꯦ꯫ ꯏꯁꯪꯒꯤ ꯄꯦꯟꯗꯕꯗꯤ ꯄꯨꯡꯂꯩ ꯂꯩꯔꯔꯣꯏꯅꯦ꯫ ꯑꯣꯍꯣ, ꯏꯂꯦꯛꯇ꯭ꯔꯤꯁꯤꯇꯤꯗꯨꯃ ꯋꯥꯠꯂꯤꯅꯦ, ꯃꯗꯨꯅ ꯍꯌꯦꯡ ꯑꯌꯨꯛ ꯂꯩꯕꯤꯔꯕ꯫ ꯃꯥꯏ ꯀꯩꯀꯩ ꯋꯥꯠꯂꯤꯒꯦ ꯑꯝꯇ ꯍꯪꯕꯤꯗ ꯌꯥꯗ꯭ꯔꯦ꯫ ꯑꯕꯦꯝ, ꯑꯕꯦꯝ꯫ ꯇꯥꯃꯣꯆꯥ꯫ ꯅꯪ ꯁꯤꯗ ꯑꯝꯇ ꯂꯥꯛꯑꯣ, ꯏꯕꯨꯡ ꯋꯥ ꯑꯝꯇ ꯍꯪꯒꯦ꯫ ꯇꯥꯃꯣꯆꯥ, ꯑꯩ ꯀꯧꯕ꯭ꯔꯣ, ꯇꯥꯃꯣꯆꯥ? ꯀꯧꯏꯅꯦ꯫ ꯌꯦꯡꯉꯣ, ꯏꯕꯨꯡꯅ ꯅꯪꯒꯤꯗꯃꯛꯇ ꯂꯥꯡꯉꯤ ꯑꯋꯨꯟꯄꯣꯠ ꯃꯌꯥꯝꯁꯤ ꯌꯦꯡꯉꯣ꯫ ꯅꯪ ꯂꯣꯏ ꯄꯦꯜꯂꯗ꯭ꯔꯥ ꯌꯦꯡꯉꯣ, ꯑꯃꯃꯝꯗꯤ ꯂꯣꯏ ꯁꯨꯔꯕꯅꯦꯕꯀꯣ꯫ ꯑꯗꯣ ꯅꯪ ꯍꯌꯦꯡ ꯏꯂꯦꯛꯇ꯭ꯔꯤꯁꯤꯇꯤꯗꯨꯃ ꯑꯌꯨꯛꯇ ꯂꯩꯕꯤꯔꯒꯦ꯫ ꯅꯪꯒꯤ ꯄꯦꯟꯗꯕꯗꯣ ꯀꯔꯤ ꯀꯩꯅꯣ ꯍꯥꯏꯔꯛꯎ, ꯏꯕꯨꯡ ꯂꯣꯏ ꯂꯩꯗꯣꯔꯤꯃꯤ꯫ ꯇꯧꯕꯇꯕꯨꯅꯦ ꯅꯪꯅ ꯂꯨꯄꯥ 200-300ꯅ ꯂꯩꯕ ꯌꯥꯕ ꯍꯥꯏꯔꯛꯎꯀꯣ꯫ ꯇꯥꯃꯣꯆꯥ, ꯑꯩꯗꯤ ꯅꯪꯒꯤ ꯄꯣꯠꯁꯤꯡꯁꯦ ꯑꯝꯇ ꯍꯦꯛ ꯄꯥꯝꯗꯦ꯫ ꯑꯦ, ꯀꯔꯤꯒꯤ ꯏꯕꯨꯡꯅ ꯑꯁꯨꯛ ꯌꯥꯝ ꯍꯣꯠꯅꯔꯒ ꯄꯥꯝꯗꯦꯗꯤ ꯀꯩꯗꯧꯔꯒꯦ? ꯁꯤꯖꯤꯟꯅꯐꯝ ꯈꯪꯗꯅ ꯇꯥꯔ ꯂꯩꯗ ꯄꯣꯠꯁꯤꯡꯁꯤꯕꯨ ꯑꯩꯅ ꯄꯨꯔ ꯀꯩꯗꯧꯗꯣꯏꯅꯣ? ꯍꯦ, ꯑꯄꯪꯕꯤ, ꯑꯁꯤ ꯉꯥꯛꯇꯅꯤ ꯃꯤ ꯎꯅꯔꯤꯁꯦ꯫ ꯑꯁꯤ ꯅꯠꯇ꯭ꯔꯗꯤ ꯀꯔꯤ ꯄꯥꯝꯃꯤꯕ ꯅꯪꯗꯤ? ꯇꯥꯃꯣꯆꯧꯅ ꯑꯁꯨꯛ ꯌꯥꯝꯅ ꯎꯟꯕ ꯉꯝꯅꯤ ꯈꯪꯖꯔꯝꯃꯗꯤ ꯑꯩꯒꯤ ꯑꯄꯥꯝꯕꯗꯣ ꯍꯥꯟꯅ ꯍꯥꯏꯖꯔꯝꯗꯧꯅꯤ꯫ ꯑꯗꯣ ꯅꯪꯒꯤ ꯑꯄꯥꯝꯕꯗꯣ ꯀꯔꯤꯅꯣ ꯍꯥꯏꯔꯛꯑꯣꯕ, ꯏꯕꯨꯡꯗ꯫ ꯇꯥꯃꯣꯆꯧ, ꯑꯩꯗꯤ ꯁꯅꯥꯁꯨ ꯄꯥꯝꯗꯦ, ꯎꯄꯨꯁꯨ ꯄꯥꯝꯗꯦ, ꯑꯃꯠꯇ ꯍꯦꯛ ꯄꯥꯝꯗꯦ꯫ ꯑꯩꯅ ꯍꯧꯖꯤꯛ ꯍꯥꯏꯗꯣ ꯑꯗꯨ ꯈꯛꯇꯪ ꯄꯥꯝꯃꯦꯕ꯫ ꯅꯪꯅ ꯍꯧꯖꯤꯛ ꯍꯥꯏꯕꯕꯨ ꯀꯩꯅꯣꯕ? ꯑꯗꯨ ꯇꯥꯃꯣꯆꯥ, ꯅꯪ ꯍꯧꯖꯤꯛ ꯂꯩꯕ ꯉꯝꯃꯔꯣꯏꯕ꯫ ꯀꯩꯗꯧꯕ ꯉꯝꯃꯣꯏꯗꯣꯏꯅꯣ? ꯂꯩꯗꯣꯔꯤꯃꯤ ꯍꯥꯏꯗ ꯍꯥꯏꯌꯨ꯫ ꯇꯧꯕꯇꯕꯨ 300, 400 ꯂꯩꯕ ꯌꯥꯕ ꯍꯥꯏꯔꯛꯎ꯫ ꯑꯩꯅ ꯍꯥꯏꯕꯗꯣ꯫ ꯅꯪꯅ ꯍꯥꯏꯕꯕꯨ ꯀꯔꯤꯅꯣ? ꯂꯧ ꯈꯣꯏꯅꯕ ꯀꯕꯣꯇꯥ ꯍꯥꯏꯕꯗꯣ꯫ ꯀꯔꯤꯅꯣ, ꯂꯨꯍꯣꯡꯕꯗꯕꯨ ꯀꯣꯕꯇꯥ ꯎꯅꯔꯕꯅꯦ ꯍꯥꯏꯔꯤꯁꯤꯕꯨ? ꯑꯩ ꯑꯃꯨꯛꯇꯕꯨ ꯇꯥꯗ꯭ꯔꯤꯅꯦ꯫ ꯀꯥꯔꯒ ꯎꯅꯩꯌꯦ, ꯑꯦꯛꯇꯤꯚꯥ ꯄ꯭ꯂꯦꯖꯔꯒ ꯌꯥꯝ ꯎꯅꯔꯤꯌꯦ꯫ ꯉꯥꯏꯈꯣ, ꯉꯥꯏꯈꯣ, ꯅꯪꯗꯤ ꯂꯧ ꯈꯣꯏꯅꯕ ꯀꯣꯕꯇꯥꯗꯤ ꯀꯩꯗꯧꯅꯗꯣꯏꯕ? ꯇꯥꯃꯣꯆꯥ, ꯑꯩꯒꯤ ꯅꯠꯇꯤꯌꯦ꯫ ꯑꯩꯈꯣꯏꯅꯤꯒꯤꯅꯦ꯫ ꯅꯣꯏꯅꯤꯒꯤ? ꯑꯣ, ꯑꯣ, ꯑꯣ꯫ ꯇꯥꯃꯣꯆꯥ, ꯃꯥꯅ ꯍꯥꯏꯔꯤꯕ ꯃꯣꯏꯒꯤ ꯂꯝꯗꯨꯗ ꯀꯕꯣꯇꯥ ꯑꯃ ꯂꯩꯔꯕꯗꯤ ꯄꯩꯁꯥ ꯇꯥꯅꯤꯡꯉꯥꯏ ꯃꯐꯝ ꯌꯥꯝ ꯂꯩ ꯍꯥꯏꯌꯦ, ꯇꯥꯃꯣꯆꯥ꯫ ꯑꯣ, ꯃꯥꯅ ꯍꯥꯏꯕ ꯃꯣꯏ ꯂꯝꯗꯨꯗ ꯀꯣꯕꯇꯥ ꯑꯃ ꯂꯩꯔꯗꯤ ꯄꯩꯁꯥ ꯌꯥꯝ ꯇꯥꯟꯕ ꯌꯥꯅꯤꯅ ꯃꯥꯅ ꯍꯥꯏꯔꯤꯕ? ꯃꯥꯅ ꯍꯥꯏꯔꯤꯕ꯫ ꯃꯥꯅ? ꯃꯥꯅ ꯏꯁꯤꯟꯕ ꯑꯣꯏꯔꯝꯃꯤꯅꯦꯍꯦ꯫ ꯁꯦꯀꯦꯟ ꯍꯦꯟꯗꯁꯨ ꯑꯗꯨꯝ ꯐꯪ ꯃꯥꯜꯂꯦꯗ꯫ ꯁꯦꯀꯦꯟ ꯍꯦꯟꯗꯁꯨ ꯐꯪꯉꯦꯅ ꯃꯥꯅ ꯍꯥꯏꯕ꯭ꯔꯥ? ꯃꯥ ꯍꯥꯏꯅꯦ꯫ ꯃꯗꯨ ꯑꯉꯥꯡꯗꯨ ꯏꯁꯤꯟꯕ ꯌꯥꯝ ꯀꯟꯈ꯭ꯔꯦꯗ꯫ ꯇꯥꯃꯣꯆꯥ, ꯃꯥꯗꯤꯅꯦ ꯈꯪꯕ꯭ꯔꯥ? ꯂꯧ ꯈꯣꯏꯗ ꯃꯇꯝꯗꯁꯨ ꯏꯟꯖꯤꯟꯗꯨꯅ ꯃꯩ ꯊꯥꯟꯕ ꯌꯥꯏ ꯍꯥꯏꯌꯦ꯫ ꯑꯗꯒꯤꯗꯤ ꯄꯣꯏꯅꯨꯗꯁꯨ ꯇꯦꯂꯔ ꯄꯥꯜꯂꯒ ꯐꯧ ꯆꯤꯡꯕꯗ ꯄꯩꯁꯥ ꯌꯥꯝ ꯐꯪꯉꯦ ꯍꯥꯏꯌꯦ, ꯇꯥꯃꯣꯆꯥ꯫ ꯃꯥꯅ ꯍꯥꯏꯔꯤꯕ? ꯑꯗꯨꯁꯨ ꯃꯥꯅ ꯍꯥꯏꯅꯦ꯫ ꯅꯣꯡꯃꯈꯛ ꯈꯣꯡꯖꯣꯝꯅ ꯂꯣꯏꯅ ꯏꯟꯁꯤꯜꯂ ꯊꯥꯔꯛꯑꯦꯅꯦ꯫ ꯏꯍꯥꯟ ꯍꯥꯟꯕꯗ ꯁꯦꯟ ꯇꯥꯟꯅꯕ ꯈꯨꯠꯂꯥꯏꯗꯣ ꯂꯩꯔꯕꯗꯤ ꯀꯣꯟꯅ ꯁꯅꯥꯁꯨ ꯎꯄꯨꯁꯨ ꯂꯣꯏ ꯂꯩꯕ ꯌꯥꯔꯦꯗꯅ꯫ ꯑꯕꯦ, ꯅꯪ ꯅꯣꯡꯃꯈꯛ ꯂꯣꯏꯔꯒ ꯑꯗꯨ ꯌꯥꯝ ꯁꯤꯡꯉꯗꯤ 10ꯅꯤꯃꯨꯛꯈꯛ ꯈꯣꯡꯖꯣꯝ ꯑꯃ ꯂꯩꯔꯗꯤ ꯐꯖꯅ ꯁꯤꯡꯗꯣꯔꯤꯅꯦ ꯍꯥ꯫ ꯐꯔꯦ, ꯐꯔꯦ꯫ ꯏꯕꯨꯡꯅꯅꯦ ꯍꯌꯦꯡꯅꯦ ꯂꯥꯏꯕꯛ ꯐꯗꯅ ꯄꯩꯁꯥ ꯄꯥꯏꯕ ꯃꯤꯁꯛ ꯑꯃ ꯑꯣꯏꯔꯕ ꯏꯆꯟꯅ ꯄꯥꯝꯃꯤꯗꯨ ꯏꯕꯨꯡꯅ ꯂꯣꯏꯅ ꯎꯟꯗꯣꯏꯅꯤ꯫ ꯍꯧꯖꯤꯛꯇꯤ ꯏꯕꯨꯡꯗꯤ ꯂꯥꯏꯔꯕ ꯍꯥꯏꯗꯨ ꯑꯣꯏꯕꯅꯤ, ꯂꯩꯇꯦꯕꯀꯣ꯫ ꯑꯗꯣ ꯉꯁꯤ ꯅꯪꯅ ꯏꯕꯨꯡꯗ ꯑꯣꯏꯅꯔꯤꯕ, ꯀꯦꯔꯤꯕ ꯅꯨꯄꯤ ꯑꯣꯏꯕꯤ ꯅꯈꯣꯏꯗꯤ ꯌꯨꯝ ꯍꯥꯏꯕꯗꯨ ꯄꯥꯜꯂꯕ ꯃꯤꯒꯤ ꯃꯌꯨꯝꯗ ꯂꯩꯔꯨꯕ ꯃꯇꯝꯗꯗꯤ ꯅꯪꯅ ꯉꯁꯤ ꯑꯩꯉꯣꯟꯗ ꯀꯦꯔꯤꯕꯗꯨ ꯌꯥꯗꯦ ꯀꯣ꯫ ꯌꯨꯝ ꯄꯥꯟꯕ ꯍꯥꯏꯕꯁꯦ ꯌꯥꯝ ꯂꯨꯕꯅꯤ, ꯏꯕꯨꯡ ꯍꯥꯏꯒꯦꯀꯣ꯫ ꯇꯥꯃꯣꯆꯥ, ꯌꯨꯝ ꯄꯥꯟꯕ ꯀꯥꯏꯅ ꯀꯩꯁꯨ ꯂꯨꯄꯣꯠꯇꯦꯗ꯫ ꯀꯔꯝꯍꯥꯏꯅ ꯂꯨꯗ꯭ꯔꯤꯕ? ꯑꯌꯨꯛ ꯉꯟꯇꯥ ꯍꯧꯒꯠꯄꯤꯔꯅꯤ, ꯋꯥꯏꯁꯤꯠ ꯋꯥꯏꯔꯝ ꯇꯧꯊꯣꯛꯑꯅꯤ, ꯂꯥꯏ ꯈꯨꯔꯨꯝ ꯊꯣꯛꯑꯒ ꯆꯥꯛ ꯍꯥꯎꯅ ꯊꯣꯡꯉ ꯆꯥꯊꯣꯛꯑꯅꯤ꯫ ꯑꯗꯨꯒ ꯂꯧꯕꯨꯛꯇꯔ ꯍꯤꯡꯒꯣꯜꯗꯔ ꯊꯕꯛ ꯁꯨꯕ ꯆꯠꯊꯣꯛꯎꯔꯅꯤ꯫ ꯅꯪꯅ ꯊꯕꯛ ꯁꯨꯗꯣꯏꯕ? ꯅꯨꯃꯤꯗꯥꯡ ꯋꯥꯏꯔꯝ ꯑꯃꯨꯛ ꯍꯟꯖꯤꯜꯂꯛꯑꯅꯤ, ꯋꯥꯏꯁꯤꯠ ꯋꯥꯏꯔꯝ ꯑꯃꯨꯛ ꯇꯧꯊꯣꯛꯄꯤꯔꯅꯤ, ꯂꯥꯏ ꯈꯨꯔꯨꯝ ꯊꯣꯛꯑꯒ ꯆꯥꯛ ꯍꯥꯎꯅ ꯊꯣꯡꯉ ꯆꯥꯊꯣꯛꯑꯅꯤ꯫ ꯀꯣꯜ ꯂꯤꯛ ꯁꯤꯅꯅ ꯐꯦꯡꯗꯣꯛꯄ ꯂꯣꯏꯔꯒ ꯏꯃꯣꯏꯅꯨ ꯏꯃꯥꯕꯨ ꯈꯣꯏꯔꯝꯖꯔꯅꯤ꯫ ꯆꯨꯝꯃꯤꯅꯦ꯫ ꯑꯗꯨꯒ ꯊꯕꯛ ꯄꯨꯝꯅꯃꯛ ꯂꯣꯏꯔꯦ ꯍꯥꯏꯔꯀꯥꯟꯗꯣ, ꯑꯗ ꯇꯨ ꯇꯥꯃꯣꯆꯧꯅ ꯑꯩꯒꯤꯗꯃꯛ ꯇꯣꯟꯕꯤꯕ ꯇꯤꯚꯤꯁꯦ ꯑꯁꯤꯗ ꯁꯦꯔꯤꯌꯦꯜ ꯌꯦꯡꯉ ꯂꯩꯊꯣꯛꯂꯣꯏꯔꯦ ꯀꯩꯅꯣ꯫ ꯑꯩꯅ ꯍꯥꯏꯒꯦ ꯇꯧꯔ ꯃꯥ ꯂꯣꯏ ꯍꯥꯏꯗꯣꯛꯈ꯭ꯔꯦꯅꯦ꯫ ꯑꯗꯨ ꯇꯥꯃꯣꯆꯧ, ꯑꯩ ꯇꯥꯃꯣꯆꯧꯒꯤ ꯆꯥꯛ ꯊꯤꯔꯨꯒꯦꯀꯣ꯫ ꯊꯤꯔꯨꯔꯣ, ꯊꯤꯔꯣ꯫ ꯑꯦꯍꯦ, ꯉꯥꯏꯈꯣ, ꯉꯥꯏꯈꯣ꯫ ꯍꯩꯖꯤꯡ ꯈꯔꯥꯏꯒꯤ ꯄꯨꯔꯛꯄ ꯑꯆꯥꯄꯣꯠ ꯃꯌꯥꯝꯗꯣ, ꯑꯗꯣ ꯅꯃꯥꯟꯅꯕꯤ ꯂꯥꯛꯏ ꯃꯌꯥꯝꯗꯨꯁꯨ ꯈꯔ ꯈꯔ ꯄꯤꯕꯤꯈꯣꯀꯣ꯫ ꯑꯗꯣ ꯇꯥꯃꯣꯆꯧꯒꯁꯨ ꯆꯥꯃꯤꯟꯅꯈꯤꯗꯣꯏꯅꯦ꯫ ꯏꯕꯨꯡꯒꯁꯨ ꯆꯥꯛ ꯆꯥꯃꯤꯟꯅꯗꯣꯏꯅꯦ꯫ ꯑꯗꯣ ꯇꯥꯃꯣꯆꯧ, ꯑꯩ ꯉꯁꯤꯗꯤ ꯇꯥꯃꯣꯆꯧꯗ ꯀꯩꯅꯣꯝꯇ ꯍꯪꯖꯒꯦꯕ꯫ ꯍꯥꯏꯌꯨꯅꯦ, ꯀꯔꯤꯅꯣꯅꯦ? ꯇꯥꯃꯣꯆꯧ, ꯅꯪꯅ ꯀꯗꯥꯏꯗꯒꯤ ꯄꯩꯁꯥꯅ ꯑꯩꯒꯤ ꯑꯋꯨꯟꯄꯣꯠꯁꯤꯡꯁꯦ ꯂꯥꯡꯂꯤꯕꯅꯣ? ꯑꯕꯦ, ꯃꯤꯒꯤꯗꯤ ꯃꯕꯨꯡ ꯃꯧꯄ꯭ꯋꯥꯁꯤꯡꯅ ꯃꯆꯟ ꯃꯆꯦꯒꯤꯅꯦꯅ ꯌꯥꯝ ꯌꯥꯝ ꯎꯅꯔꯤꯕꯅꯤꯗ꯫ ꯑꯗꯣ ꯏꯕꯨꯡꯒꯤꯗꯤ ꯂꯩꯇꯗꯅ ꯑꯁꯤꯗꯤ ꯀꯩꯁꯨ ꯅꯠꯇꯦꯗ꯫ ꯇꯥꯃꯣꯆꯧ, ꯅꯪꯅ ꯃꯌꯥꯝꯁꯤ ꯍꯣꯠꯅꯕꯗ ꯋꯥꯍꯧꯔꯒ ꯑꯩꯅ ꯄꯣꯠꯁꯤꯡꯁꯦ ꯄꯨꯔ ꯆꯠꯄꯒꯤ ꯅꯨꯡꯉꯥꯏꯕꯕꯨ ꯀꯗꯥꯏꯗꯅꯣ? ꯑꯕꯦ꯫ ꯇꯥꯃꯣꯆꯧ, ꯅꯪ ꯅꯆꯜ ꯑꯩꯒꯤ ꯄꯦꯟꯅꯕ ꯈꯟꯕꯗ ꯅꯪ ꯆꯨꯝꯗꯕ ꯊꯕꯛ ꯈꯔ ꯁꯣꯏꯗꯅ ꯇꯧꯔꯝꯒꯅꯤ꯫ ꯍꯥꯏꯌꯨ ꯇꯥꯃꯣꯆꯧ, ꯅꯪ ꯀꯗꯥꯏꯗꯒꯤ ꯄꯩꯁꯥꯅ ꯑꯩꯒꯤ ꯑꯋꯨꯟꯄꯣꯠꯁꯤꯡꯁꯦ ꯂꯥꯡꯂꯤꯕꯅꯣ? ꯏꯕꯨꯡꯒꯤ ꯏꯕꯦꯝꯃ, ꯅꯕꯨꯡ ꯑꯩꯅ ꯅꯪꯒꯤꯗꯃꯛꯇ ꯄꯤꯅꯤꯡꯕꯗꯤ ꯀꯔꯤꯗ ꯍꯪꯉꯨꯒꯅꯤ? ꯂꯩꯇꯕꯒꯤ ꯇꯧꯕꯅꯤ꯫ ꯌꯥꯕꯨ ꯌꯥꯔꯝꯂꯕꯗꯤ ꯅꯕꯨꯡꯒꯤ ꯊꯃꯣꯏ ꯑꯁꯤꯁꯨ ꯅꯉꯣꯟꯗ ꯇꯪꯈꯥꯏ ꯑꯃ ꯄꯤꯔꯝꯒꯗꯕꯅꯤꯅꯦ, ꯑꯕꯦ꯫ ꯇꯥꯃꯣꯆꯧ, ꯅꯪꯅ ꯃꯌꯥꯝꯁꯤ ꯎꯟꯕꯤꯗ꯭ꯔꯕꯗꯤ ꯅꯆꯟꯅ ꯅꯨꯡꯁꯤꯕ ꯃꯌꯦꯡ ꯇꯥꯅꯤ ꯈꯜꯂꯨꯔꯕꯣ? ꯑꯕꯦ꯫ ꯇꯥꯃꯣꯆꯧ, ꯑꯩꯅ ꯆꯠꯈ꯭ꯔꯒ ꯅꯪꯒꯤ ꯀꯅꯥꯅ ꯊꯨꯡꯕꯤꯅꯤ? ꯑꯩꯅ ꯆꯠꯈ꯭ꯔꯒ ꯅꯪ ꯅꯊꯟꯇ ꯑꯣꯏꯍꯧꯒꯗꯕꯗꯣ ꯑꯩ ꯎꯔꯦ꯫ ꯇꯥꯃꯣꯆꯧ, ꯑꯩ ꯇꯥꯃꯣꯆꯧ ꯊꯥꯗꯣꯛꯇꯨꯅ ꯆꯠꯄ ꯉꯝꯃꯔꯣꯏ꯫ ꯏꯕꯨꯡ ꯏꯕꯦꯝꯃ, ꯇꯥꯏꯕꯪꯒꯤ ꯆꯠꯅꯕꯤꯅꯤ꯫ ꯑꯗꯨ ꯅꯠꯂꯝꯗ꯭ꯔꯒꯕꯨ ꯃꯕꯨꯡꯒꯤ ꯈꯨꯠꯇꯒꯤ ꯃꯆꯟꯕꯨ ꯃꯨꯟꯗꯨꯅ ꯄꯨꯕ ꯉꯝꯒꯗꯕꯁꯤꯕꯨ ꯃꯥꯂꯦꯝꯁꯤꯗ ꯀꯅꯥ ꯂꯩꯔꯝꯒꯗꯒꯦ? ꯊꯦꯡꯒꯣꯏ, ꯍꯌꯦꯡꯗꯤ ꯏꯆꯟꯒꯤ ꯂꯨꯍꯣꯡꯕ ꯅꯨꯃꯤꯠꯅꯤꯅ ꯃꯤ ꯃꯌꯥꯝꯗꯨꯒꯤ ꯃꯔꯛꯇ ꯏꯆꯟꯕꯨ ꯏꯕꯨꯡ ꯅꯕꯨꯡ ꯑꯩꯅ ꯃꯄꯨꯡ ꯐꯥꯅ ꯌꯦꯡꯖꯒꯦ ꯈꯜꯂꯕꯁꯨ ꯎꯕ ꯐꯪꯉꯔꯣꯏ꯫ ꯉꯁꯤꯗꯤ ꯏꯕꯨꯡꯒꯤ ꯃꯥꯡꯗ ꯑꯃꯨꯛꯇ ꯂꯦꯞꯄꯨ꯫ ꯏꯕꯨꯡꯅ ꯅꯪꯕꯨ ꯑꯃꯨꯛꯇ ꯄꯦꯟꯅ ꯌꯦꯡꯖꯒꯦ꯫ ꯊꯥꯗꯣꯛꯇꯨꯅ ꯆꯠꯂꯅꯤ ꯃꯐꯝ ꯂꯝꯁꯦ꯫ ꯍꯌꯦꯡꯗꯤ ꯊꯥꯗꯣꯛꯇꯨꯅ ꯆꯠꯂꯅꯤ ꯃꯐꯝ ꯂꯝꯁꯦ꯫ ꯄꯟꯊꯧꯒꯤ ꯁꯪꯗ ꯂꯩꯍꯧꯔꯅꯤ, ꯅꯤꯉꯣꯜꯒꯤ ꯀꯥꯁꯨ ꯍꯥꯡꯍꯧꯔꯅꯤ꯫ ꯄꯟꯊꯧꯒꯤ ꯁꯪꯗ ꯂꯩꯍꯧꯔꯅꯤ, ꯅꯤꯉꯣꯜꯒꯤ ꯀꯥꯁꯨ ꯍꯥꯡꯍꯧꯔꯅꯤ꯫ ꯏꯕꯨꯡꯅ ꯍꯥꯏꯒꯗꯕ, ꯅꯨꯄꯤ ꯑꯣꯏꯕꯤ ꯅꯈꯣꯏꯒꯤꯗꯤ ꯅꯄꯨꯔꯣꯏꯕ ꯍꯥꯏꯕꯁꯦ ꯄꯨꯝꯅꯃꯛꯅꯤ, ꯀꯥꯎꯒꯅꯨ꯫ ꯅꯨꯄꯥ ꯍꯥꯏꯕꯁꯦ ꯉꯥꯎꯒꯟꯕꯅꯤ꯫ ꯉꯥꯎꯒꯟꯕ ꯅꯨꯄꯥꯒꯤ ꯈꯨꯖꯤꯗꯤ ꯂꯝꯆꯠ ꯆꯨꯝꯕꯤ ꯅꯨꯄꯤꯒꯤ ꯈꯨꯠꯇ ꯂꯩꯕꯅꯤ꯫ ꯈꯨꯖꯤ ꯄꯥꯏꯔꯦ ꯍꯥꯏꯗꯨꯅꯁꯨ ꯅꯄꯨꯔꯣꯏꯕꯕꯨ ꯃꯆꯤꯟ ꯃꯅꯥꯎ ꯁꯥꯒꯩ ꯉꯥꯏꯔꯤꯗꯒꯤ ꯑꯔꯥꯟꯕ ꯂꯝꯕꯤꯗ ꯄꯨꯔꯒ ꯆꯠꯀꯦꯅ ꯈꯛ ꯈꯟꯒꯅꯨꯀꯣ ꯑꯕꯦꯝ꯫ ꯍꯧꯅꯁꯥꯅꯤ ꯇꯥꯏꯕꯪꯒꯤ ꯅꯤꯉꯣꯜ ꯑꯣꯏꯕꯤ ꯃꯄꯣꯛꯀꯤ ꯅꯤꯡꯉꯝꯗꯕ ꯊꯥꯗꯣꯛꯂꯣ꯫ ꯑꯅꯧꯕ ꯄꯨꯟꯁꯤ ꯁꯦꯝꯂꯨꯔꯣ꯫ ꯍꯧꯅꯁꯥꯅꯤ ꯇꯥꯏꯕꯪꯒꯤ ꯅꯤꯉꯣꯜ ꯑꯣꯏꯕꯤ ꯃꯄꯣꯛꯀꯤ ꯅꯤꯡꯉꯝꯗꯕ ꯊꯥꯗꯣꯛꯂꯣ꯫ ꯑꯅꯧꯕ ꯄꯨꯟꯁꯤ ꯁꯦꯝꯂꯨꯔꯣ꯫ ꯅꯨꯡꯁꯤꯕꯗ ꯅꯤꯉꯣꯜ ꯅꯪꯒꯤ ꯅꯤꯉꯣꯜ ꯑꯣꯏꯕꯤ ꯅꯪꯒꯤ ꯄꯨꯟꯁꯤ꯫ ꯍꯌꯦꯡꯗꯤ ꯊꯥꯗꯣꯛꯇꯨꯅ ꯆꯠꯂꯅꯤ ꯃꯄꯥꯝ ꯂꯝꯗꯝ ꯂꯝꯁꯤ꯫ ꯄꯟꯊꯧꯒꯤ ꯁꯪꯗ ꯂꯩꯍꯧꯔꯅꯤ ꯅꯤꯉꯣꯜꯒꯤ ꯀꯥꯁꯨ ꯍꯥꯡꯍꯧꯔꯅꯤ꯫ ꯄꯟꯊꯧꯒꯤ ꯁꯪꯗ ꯂꯩꯍꯧꯔꯅꯤ ꯅꯤꯉꯣꯜꯒꯤ ꯀꯥꯁꯨ ꯍꯥꯡꯍꯧꯔꯅꯤ꯫ ꯏꯕꯨꯡ ꯏꯕꯦꯝꯃ, ꯏꯕꯨꯡꯉꯣ, ꯅꯪꯒꯤꯗꯃꯛꯇ ꯂꯩꯍꯧꯕ ꯄꯣꯠꯁꯛ ꯅꯪ ꯅꯇꯣꯝꯇꯒꯤ ꯅꯠꯇꯦ꯫ ꯌꯨꯝ ꯑꯗꯨ ꯂꯩꯔꯝꯒꯗꯧꯔꯤꯕ ꯅꯆꯦ ꯅꯆꯟ ꯄꯨꯝꯅꯃꯛꯀꯤ ꯁꯔꯨꯛ ꯌꯥꯎꯔꯤ, ꯀꯥꯎꯒꯅꯨ꯫ ꯃꯈꯣꯏꯅ ꯅꯪꯕꯨ ꯂꯝꯂꯥꯟꯕꯤꯅꯤ ꯈꯜꯍꯜꯂꯕꯗꯤ ꯅꯨꯄꯤ ꯑꯣꯏꯕꯤꯗꯤ ꯃꯥꯏꯊꯤꯔꯕꯤꯅꯤ꯫ ꯂꯥꯎ, ꯏꯃꯨꯡꯗ ꯆꯥꯛ ꯆꯥꯃꯤꯟꯅꯔꯨꯁꯤ ꯂꯥꯎ꯫ ꯃꯌꯥꯝ ꯈꯨꯕꯥꯛ ꯃꯆꯥ ꯑꯃꯇ ꯅꯤꯖꯒꯦ꯫ ꯊꯥꯒꯠꯆꯔꯤ, ꯊꯥꯒꯠꯆꯔꯤ꯫ ꯑꯁꯤꯒꯨꯝꯂꯕ ꯌꯥꯝꯅ ꯃꯕꯨꯡ ꯃꯧꯄ꯭ꯋꯥꯒꯤ ꯑꯣꯏꯕ, ꯏꯃꯣꯁꯅꯦꯜ ꯑꯣꯏꯕ, ꯄꯨꯛꯅꯤꯡꯗ ꯑꯩꯈꯣꯏꯒꯤ ꯌꯥꯝꯅ ꯅꯨꯡꯉꯥꯏꯇꯕ ꯑꯗꯨꯒꯨꯝꯂꯕ ꯊꯧꯗꯣꯛ ꯃꯇꯦꯛ ꯑꯃꯒꯤ ꯁꯤꯟ ꯃꯇꯦꯛ ꯑꯃ ꯃꯌꯥꯝꯒꯤ ꯃꯐꯝꯗ ꯊꯝꯕꯤꯈ꯭ꯔꯦ꯫ ꯌꯥꯝꯅ ꯊꯥꯒꯠꯆꯔꯤ꯫ ꯑꯩꯈꯣꯏꯒꯤ ꯌꯥꯝꯅ ꯁꯛꯅꯥꯏꯔꯕ ꯑꯩꯈꯣꯏꯅ ꯕꯦꯕꯥꯔ ꯇꯧꯖꯔꯤꯕ ꯑꯣꯖꯥ ꯏꯕꯣꯌꯥꯏꯃ ꯈꯨꯃꯟ꯫ ꯑꯩꯈꯣꯏ ꯏꯃꯨꯡ ꯃꯅꯨꯡ ꯄꯨꯟꯅ ꯂꯥꯛꯄꯤꯌꯨ, ꯑꯗꯨꯒ ꯁꯉꯥꯏ ꯐꯦꯁꯇꯤꯚꯦꯜꯗ ꯄꯤꯖꯔꯤꯕ ISTV live channel ꯑꯁꯤ ꯃꯤꯌꯥꯝꯒꯤꯗꯃꯛꯇꯅꯤ꯫ ꯃꯔꯝ ꯑꯗꯨꯅ ꯑꯍꯩꯕ ꯄꯨꯝꯅꯃꯛ ꯍꯌꯦꯡꯗꯤ ꯏꯆꯥ ꯏꯁꯨ ꯄꯨꯝꯅꯃꯛ ꯈꯣꯝꯃꯒ ꯂꯥꯛꯄꯤꯔꯣ꯫ ꯃꯁꯤꯗ ꯄꯨꯝꯅꯃꯛ ꯄ꯭ꯂꯦꯠꯐꯣꯔꯝ ꯑꯁꯤ ꯊꯜꯍꯟꯕꯤꯔꯣ ꯍꯥꯏꯗꯅ ꯅꯣꯜꯂꯨꯛꯆꯔꯤ꯫ ꯍꯧꯖꯤꯛ ꯖꯒꯗꯤꯁ, ꯑꯗꯨꯒ ꯂꯣꯏꯅꯅ ꯇꯥꯃꯣ ꯌꯥꯏ ꯑꯃꯗꯤ ꯇꯥꯔꯨ ꯍꯥꯏꯕꯤꯕꯅꯤ, ꯑꯦꯛ ꯇꯧꯕꯤꯒꯅꯤ ꯑꯄꯨꯟꯕ ꯏꯁꯩꯗ꯫ ꯏꯁꯩ ꯑꯁꯤ ꯍꯨꯔꯥꯟꯕ ꯑꯁꯦꯡꯕ ꯅꯠꯇꯦ ꯍꯥꯏꯕ ꯁꯨꯃꯥꯡ ꯀꯨꯝꯍꯩ ꯁꯨꯃꯥꯡ ꯂꯤꯂꯥ ꯑꯗꯨꯗ ꯌꯥꯎꯕ ꯏꯁꯩ ꯃꯇꯦꯛ ꯑꯃꯅꯤ꯫ ꯏꯁꯩ ꯑꯁꯤꯗ ꯑꯦꯛ ꯇꯧꯕꯤꯅꯕ ꯑꯩꯈꯣꯏꯒꯤ ꯇꯥꯃꯣꯌꯥꯏ ꯑꯃꯗꯤ ꯇꯥꯔꯨꯟꯅ ꯃꯇꯦꯛ ꯑꯃꯇꯪ ꯇꯧꯕꯤꯔꯒ꯫ ꯑꯩꯈꯣꯏ ꯏꯁꯩꯁꯤ ꯃꯅꯤꯡꯗ ꯁꯛꯆꯔꯛꯀꯦ꯫ ꯃꯤꯌꯥꯝ, ꯍꯧꯖꯤꯛ ꯃꯤꯌꯥꯝꯗ ꯌꯥꯝꯅ ꯑꯩꯈꯣꯏꯒꯤ ꯅꯨꯡꯉꯥꯏꯕ ꯑꯗꯨꯒꯨꯝꯂꯕ ꯇꯥꯟꯖꯥꯗꯨ ꯌꯧꯁꯤꯜꯂꯛꯑꯕ ꯃꯇꯝꯅꯤ꯫ ꯃꯌꯥꯝ ꯑꯩꯈꯣꯏꯒꯤ ꯏꯪꯉꯕꯁꯨ ꯏꯪꯅ ꯈꯥꯡꯗꯨꯅ ꯌꯦꯡꯕꯤꯔꯤꯕ ꯈꯨꯗꯤꯡꯃꯛꯄꯨ ISTVꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ Thank you. ꯑꯩꯈꯣꯏꯅ ꯑꯦꯛꯇꯤꯡ ꯇꯧꯖꯒꯗꯕꯅꯤ, ꯑꯗꯨꯒ ꯖꯦꯝꯁ ꯍꯩꯒ꯭ꯔꯨꯖꯝ, ꯀꯦꯁꯤ ꯕꯣꯏꯔꯥꯡ ꯁꯛꯄꯤꯒꯗꯧꯔꯤꯕ ꯏꯁꯩꯁꯤ ꯍꯨꯔꯥꯟꯕ ꯑꯁꯦꯡꯕ ꯅꯠꯇꯦ ꯍꯥꯏꯕ ꯗ꯭ꯔꯤꯜ ꯂꯧꯊꯣꯛꯆꯕ ꯑꯩꯈꯣꯏꯒꯤ ꯑꯔꯨꯟꯅ ꯁꯥꯗꯣꯏꯁꯤꯅ ꯑꯩꯈꯣꯏꯒꯤ ꯂꯣꯛꯇꯥꯛ ꯃꯣꯏꯔꯥꯡ ꯑꯁꯣꯝꯗ ꯂꯩꯕ ꯏꯆꯝ ꯆꯝꯖꯕ ꯅꯨꯄꯤ ꯃꯆꯥ ꯑꯃ, ꯑꯗꯨꯒ ꯑꯩꯅ ꯁꯤ ꯁ꯭ꯋꯥꯏꯗ ꯂꯩꯕ ꯍꯥꯏꯇꯥꯔꯦ, ꯏꯝꯐꯥꯜ ꯃꯅꯨꯡꯗ ꯄꯣꯛꯆꯕ, ꯑꯗꯨꯒ ꯃꯅꯤꯄꯨꯔꯗꯗꯤ ꯀꯌꯥ ꯂꯩꯇꯕ, ꯃꯄꯥꯟ ꯂꯝꯗ ꯑꯗꯨꯝ ꯂꯥꯏꯔꯤꯛ ꯂꯥꯏꯁꯨ ꯇꯝꯗꯨꯅ ꯂꯩꯔꯨꯕ, ꯑꯣꯐꯤꯁꯥꯔ ꯑꯆꯧꯕ ꯑꯃ ꯑꯣꯏꯔꯒ ꯊꯣꯛꯂꯛꯄ, ꯑꯗ ꯂꯣꯛꯇꯥꯛ ꯃꯄꯥꯟꯒꯤ ꯑꯣꯐꯤꯁ ꯑꯃ ꯑꯩꯁꯦ, ꯑꯩ ꯑꯣꯔꯗꯔ ꯊꯣꯛꯇꯅ ꯑꯗ ꯗ꯭ꯌꯨꯇꯤ ꯄꯨꯕ ꯂꯥꯛꯄ, ꯑꯗꯨꯗ ꯈꯪꯅꯈꯤꯕ ꯑꯉꯥꯡꯅꯤ, ꯂꯣꯛꯇꯥꯛ ꯌꯦꯡꯅꯤꯡꯉꯦ ꯍꯥꯏꯕꯗꯨꯗ ꯅꯨꯄꯤ ꯃꯁꯤꯡꯅ ꯄꯨꯔꯒ ꯆꯠꯄꯅꯤ ꯑꯣꯐꯤꯁꯥꯔꯁꯦ꯫ ꯑꯗꯣ ꯄꯥꯈꯪꯅꯤ ꯑꯃꯁꯨ ꯂꯩꯁꯥꯕꯤꯅꯤ, ꯑꯩꯅꯗꯤ ꯈꯔ ꯂꯤꯔꯕ ꯑꯗꯨꯝ, ꯑꯗꯣ ꯃꯥꯅ ꯈꯔ ꯅꯧꯔꯤꯕ, ꯑꯗꯨ ꯅꯨꯡꯁꯤꯅꯔꯛꯀꯗꯣꯏꯅꯤ, ꯑꯗꯨꯗ ꯏꯁꯩ ꯁꯛꯂꯛꯀꯗꯣꯏꯅꯤ, ꯑꯝꯇ ꯌꯦꯡꯕꯤꯌꯨ꯫ ꯁꯥꯔ, ꯁꯣꯝꯗ ꯂꯥꯛꯑꯣ, ꯁꯥꯔ꯫ ꯁꯣꯝꯗ, ꯁꯣꯝꯗ꯫ ꯀꯔꯣꯝꯗ? ꯑꯩꯅ ꯂꯥꯛꯄꯤ ꯂꯝꯕꯤ ꯑꯀꯤꯡꯕꯗꯣ ꯑꯝꯇ ꯂꯥꯛꯑꯣ꯫ ꯐꯨꯝ ꯑꯁꯣꯝꯒꯤꯗꯤ ꯉꯥꯛꯇ ꯁꯤꯗꯤ, ꯐꯖꯕꯅꯦꯕ꯫ ꯇꯨꯒꯦ ꯇꯧꯏ꯫ ꯑꯗꯨꯅꯦ ꯁꯣꯝꯗ ꯆꯣꯡꯉ ꯂꯥꯛꯑꯣ꯫ ꯑꯣ, ꯀꯔꯣꯝꯗ? ꯁꯣꯝꯗ, ꯁꯣꯝꯗ, ꯁꯣꯝꯗ ꯂꯥꯛꯑꯣ꯫ ꯑꯗ ꯌꯥꯔꯕꯣ? ꯀꯟꯅ ꯆꯣꯡꯉꯣꯀꯣ, ꯇꯨꯖꯅꯤ꯫ ꯑꯁ꯫ ꯁꯥꯔ, ꯁꯦ, ꯁꯤ ꯌꯦꯡꯉꯨꯀꯣ꯫ ꯃꯐꯝꯁꯤꯗꯒꯤ ꯑꯣꯏꯔꯕꯗꯤꯅꯦ, ꯂꯣꯛꯇꯥꯛꯀꯤ ꯐꯖꯕꯁꯤꯡꯁꯦ ꯂꯣꯏꯅ ꯎꯕ ꯐꯪꯂꯒꯅꯤ꯫ ꯑꯣ꯫ ꯇꯨ, ꯑꯥꯗ ꯏꯁꯤꯡ ꯃꯌꯥꯏꯗ ꯎꯔꯤꯕꯁꯦ, ꯑꯣ꯫ ꯑꯁꯤꯅ ꯊꯥꯡꯒ ꯀꯔꯥꯡ ꯍꯥꯏꯕꯗꯨꯅꯦ꯫ ꯑꯣ, ꯑꯥꯗꯒꯤ ꯆꯤꯡꯗꯨꯝ ꯑꯃ ꯎꯔꯤꯕꯁꯦ ꯄꯥꯠꯁꯤꯒꯤ ꯃꯌꯥꯏꯗ꯫ ꯑꯁꯤꯅ ꯊꯥꯡꯒ ꯀꯔꯥꯡ ꯀꯧꯋꯦꯕ꯫ ꯍꯣꯏ꯫ ꯑꯣ꯫ ꯑꯗꯨꯒ ꯁꯣꯝꯒꯤꯁꯤꯅ ꯊꯥꯡꯒ ꯏꯊꯤꯡ ꯍꯥꯏꯗꯨꯅꯦ꯫ ꯑꯣ, ꯊꯥꯡꯒ ꯏꯊꯤꯡ ꯀꯧꯋꯦꯕ꯫ ꯁꯦꯟꯗ꯭ꯔꯥ ꯍꯥꯏꯕꯗꯣ꯫ ꯑꯣ, ꯁꯦꯟꯗ꯭ꯔꯥ꯫ ꯑꯗꯨꯒ ꯃꯈꯥ ꯊꯪꯕ ꯅꯥꯀꯟꯗ ꯁꯪꯇ꯭ꯔꯤꯛ ꯁꯪꯅ ꯎꯔꯤꯕꯁꯦ, ꯑꯁꯤꯅꯅꯦ ꯀꯩꯕꯨꯜ ꯂꯝꯖꯥꯎ ꯍꯥꯏꯕꯗꯨꯅꯦ꯫ ꯑꯣ, ꯑꯁꯤꯅ ꯀꯩꯕꯨꯜ ꯂꯝꯖꯥꯎ ꯍꯥꯏꯕꯗꯣ꯫ ꯃꯐꯝ ꯑꯁꯤꯗꯅꯤ ꯇꯥꯡꯂꯕ ꯁꯉꯥꯏ ꯍꯥꯏꯕ ꯁꯥꯗꯨꯒꯤ ꯃꯌꯨꯝ ꯑꯣꯏꯔꯤꯕ ꯃꯐꯝꯅꯤ꯫ ꯑꯥꯗ ꯎꯔꯤꯕꯁꯦ ꯀꯌꯥꯗ ꯅꯨꯡꯁꯤꯈ꯭ꯔꯕ꯫ ꯑꯩꯗꯤ ꯃꯄꯥꯟ ꯂꯝꯗ ꯑꯗꯨꯃꯛ ꯂꯩꯔꯨꯕꯅ ꯐꯖꯕ ꯂꯣꯛꯇꯥꯛꯀꯤ ꯅꯤꯡꯊꯤꯕꯁꯦ ꯉꯁꯤꯅ ꯑꯍꯥꯟꯕꯅꯦ ꯑꯩꯅ ꯎꯔꯤꯁꯦ꯫ ꯍꯣꯏ, ꯁꯥꯔ꯫ ꯑꯗꯨꯒ ꯁꯣꯝꯗ ꯁꯣꯝꯗ ꯏꯁꯤꯡ ꯃꯌꯥꯏꯗ ꯀꯔꯤꯅꯣ ꯃꯄꯥꯛ ꯃꯄꯥꯛ ꯇꯥꯎꯔꯤꯕ ꯃꯌꯥꯝꯁꯤꯅ? ꯑꯁꯤꯅ ꯏꯀꯣꯏ ꯀꯣꯏꯅ ꯄꯨꯁꯤꯟꯕ ꯃꯅꯨꯡꯁꯤꯗ ꯉꯥ ꯃꯌꯥꯝ ꯆꯪꯍꯜꯂꯦꯗꯅ, ꯑꯁꯤ ꯃꯅꯨꯡꯁꯤꯗ ꯉꯥ ꯆꯪꯍꯜꯂꯒꯅꯦ, ꯃꯤꯑꯣꯏꯕꯁꯤꯅ ꯉꯥꯁꯤꯡꯗꯣ ꯂꯣꯏ ꯐꯥꯒꯗꯧꯔꯤꯕꯅꯦ꯫ ꯑꯣ, ꯌꯥꯝꯅ ꯐꯖꯩ꯫ ꯑꯗꯨꯒ ꯑꯗꯒꯤ ꯁꯤꯅ ꯃꯈꯥ ꯊꯪꯕꯁꯤꯅ ꯀꯔꯤ? ꯑꯁꯣꯝꯗꯒꯤꯁꯤ? ꯑꯁꯤ ꯀꯔꯤ? ꯑꯁꯤꯔꯣ? ꯑꯁꯤꯔꯣ ꯁꯥꯔ? ꯑꯁꯤꯅꯦ ꯅꯝꯕꯨꯜ ꯇꯨꯔꯦꯜ ꯑꯃꯗꯤ ꯅꯝꯕꯣꯜ ꯇꯨꯔꯦꯜ ꯑꯅꯤꯒꯤ ꯏꯇꯤꯟꯐꯝ ꯌꯥꯡꯒꯣꯏ ꯀꯥꯔꯣꯡ ꯍꯥꯏꯕꯗꯨꯅꯦ ꯁꯥꯔ꯫ ꯑꯣ, ꯑꯣ, ꯌꯥꯝ ꯐꯖꯩ꯫ ꯍꯣꯏ, ꯁꯥꯔ꯫ ꯌꯦꯡꯕꯒꯤ ꯄꯦꯟꯕ ꯅꯥꯏꯗꯦ꯫ ꯂꯣꯛꯇꯥꯛ ꯂꯩꯃ, ꯇꯁꯦꯡꯅ ꯑꯩꯗꯤ ꯅꯪꯅ ꯑꯩꯉꯣꯟꯗ ꯁꯥꯔ ꯀꯧꯔꯤꯕꯗꯣ ꯑꯩꯗꯤ ꯀꯧꯍꯟꯅꯤꯡꯗꯦ꯫ ꯑꯗꯨꯗꯤ ꯀꯃꯥꯏ ꯀꯧ ꯍꯥꯏꯅꯣ? ꯃꯩꯇꯩꯒꯤ ꯆꯠꯅꯕꯤꯗ ꯇꯥꯗ ꯅꯠꯇ꯭ꯔꯒ ꯇꯥꯃꯣ ꯍꯥꯏꯅ ꯀꯧꯍꯟꯅꯤꯡꯉꯤ꯫ ꯏꯁ, ꯀꯧꯊꯣꯛꯑꯒ ꯂꯣꯏꯔꯦ, ꯀꯩꯗꯧꯔꯒꯦ? ꯑꯗꯨꯕꯨ ꯀꯌꯥꯝ ꯋꯥꯕ ꯄꯣꯠꯅꯣ? ꯑꯗꯨꯗꯤ ꯅꯪ ꯀꯧꯔꯛꯎꯅꯦ꯫ ꯑꯣ, ꯇꯥꯃꯣ꯫ ꯌꯥꯏ, ꯌꯥꯏ꯫ ꯑꯗꯨꯗꯤ ꯇꯥꯗ ꯑꯃꯨꯛ ꯀꯧ ꯍꯥꯏꯔꯣ? ꯀꯧꯔꯛꯎꯅꯦ ꯑꯃꯨꯛꯇ꯫ ꯑꯣ, ꯇꯥꯗ꯫ ꯌꯥꯔꯕꯣ? ꯌꯥꯔꯦ꯫ ꯑꯁꯦꯡꯕꯒꯤꯔꯣ, ꯁꯥꯔ? ꯑꯁꯦꯡꯕꯒꯤꯅꯤ, ꯂꯣꯛꯇꯥꯛ ꯂꯩꯃ꯫ ꯑꯩꯗꯤ ꯅꯪꯁꯦ ꯊꯃꯣꯏ ꯁꯦꯡꯅ ꯅꯨꯡꯁꯤ꯫ ꯑꯁꯦꯡꯕꯒꯤꯔꯣ, ꯁꯥꯔ? ꯑꯁꯦꯡꯕꯅꯤ꯫ ꯅꯪꯕꯨ ꯑꯩꯅ ꯑꯩ ꯊꯃꯣꯏ ꯂꯀꯥꯅꯨꯡꯗ ꯍꯥꯞꯇꯨꯅ ꯄꯨꯔꯒꯦ ꯈꯜꯂꯤ꯫ ꯀꯩꯅꯣ ꯁꯥꯔ, ꯂꯣꯛꯇꯥꯛꯄꯨ ꯀꯃꯥꯏꯅ ꯄꯨꯗꯣꯏꯅꯣ? ꯑꯩ ꯂꯣꯛꯇꯥꯛ ꯍꯥꯏꯁꯦ ꯂꯣꯛꯇꯥꯛ ꯂꯩꯃ꯫ ꯑꯣ, ꯂꯣꯛꯇꯥꯛ ꯂꯩꯃ꯫ ꯄꯨꯕ ꯇꯥꯔꯕꯗꯤꯅꯦ, ꯁꯥꯔꯒꯤ ꯊꯃꯣꯏꯅꯨꯡꯗ ꯆꯦꯠꯅ ꯀꯣꯁꯤꯜꯂꯒ ꯄꯨꯒꯗꯕꯅꯦ꯫ ꯊꯃꯣꯏꯗ ꯍꯥꯞꯇꯨꯅ ꯄꯨꯔꯒꯦ, ꯂꯣꯛꯇꯥꯛ ꯂꯩꯃ꯫ ꯍꯣꯏ꯫ ꯆꯦ꯫ ꯂꯣꯛꯇꯥꯛ ꯅꯪꯕꯨ ꯅꯨꯡꯁꯤꯔꯤ, ꯏꯁꯥꯏ ꯃꯥꯄꯜ ꯎꯐꯨꯟꯕꯤ, ꯀꯣꯔꯧ ꯅꯣꯡꯗꯣꯜꯅ ꯀꯜꯂꯕꯤ, ꯄꯣꯊꯥꯖꯒꯦ ꯅꯁꯥꯏꯗꯨꯗ, ꯄꯣꯊꯥꯖꯒꯦ ꯅꯁꯥꯏꯗꯨꯗ꯫ Thank you. ꯊꯥꯒꯠꯆꯔꯤ꯫ ꯊꯥꯒꯠꯆꯔꯤ꯫ ꯑꯗꯨꯗ ꯃꯌꯥꯝ ꯉꯁꯤꯒꯤ ꯑꯩꯈꯣꯏꯒꯤ ꯃꯇꯝꯅ ꯂꯣꯏꯁꯤꯜꯂꯛꯄꯒ ꯂꯣꯏꯅꯅ ꯂꯩꯈꯠꯄꯤꯔꯛꯁꯦ ꯉꯁꯤꯒꯤ ꯉꯁꯤꯒꯤ ꯑꯩꯈꯣꯏꯒꯤ ꯒꯦꯁ ꯁ꯭ꯇꯥꯔꯁꯤꯡ ꯃꯌꯥꯏꯗ ꯑꯃꯨꯛꯇꯪ ꯂꯦꯞꯄꯤꯅꯅꯕ ꯅꯤꯡꯁꯤꯡꯖꯔꯤ꯫ ꯂꯣꯏꯅꯅ ꯑꯩꯈꯣꯏꯒꯤ ꯈꯨꯗꯣꯜ, ꯀꯔꯤꯒꯨꯝꯕ ISTVꯅ ꯆꯝꯂꯕ ꯈꯨꯗꯣꯜꯄꯣꯠ ꯈꯔ ꯊꯧꯔꯥꯡ ꯇꯧꯖꯔꯤ꯫ ꯃꯗꯨ ꯉꯁꯤꯒꯤ ꯈꯨꯗꯣꯜ ꯁꯤꯟꯅꯕꯤꯒꯗꯧꯔꯤꯕ W Manoj, information service television ꯅꯦꯠꯋꯥꯔꯛꯀꯤ ꯑꯆꯧꯕ ꯊꯧꯒꯥꯏ ꯄꯨꯗꯨꯅ ꯂꯥꯛꯄꯤꯔꯤꯕ꯫ ꯑꯣꯖꯥꯁꯤꯡ ꯀꯧꯊꯣꯛꯆꯒꯦ꯫ ꯑꯗꯨꯒ ꯇꯥꯟꯖꯥꯁꯤꯗ ꯄꯨꯟꯅ ꯂꯦꯞꯃꯤꯟꯅꯔꯤꯉꯩ ꯇꯥꯟꯖꯥꯁꯤꯗꯩꯗ ꯑꯔꯨꯟ ꯑꯃꯗꯤ ꯖꯒꯗꯤꯁꯅ ꯉꯁꯤ ꯁꯦꯠꯂꯤꯕ ꯐꯤꯖꯣꯜꯁꯤ ꯀꯅꯥꯅ ꯂꯩꯇꯦꯡꯕꯤꯔꯛꯄꯅꯣ ꯍꯥꯏꯕꯗꯨꯃꯇꯪ ꯍꯥꯏꯖꯅꯤꯡꯏ ꯍꯥꯏꯗꯅ ꯑꯗꯨꯃꯇꯪ ꯇꯝꯕꯅꯤ꯫ ꯑꯗꯨꯃ ꯇꯝꯕꯤꯔꯣ꯫ ꯑꯩ ꯉꯁꯤ ꯁꯦꯠꯆꯔꯤꯕ ꯗ꯭ꯔꯦꯁꯁꯤ ꯑꯩꯈꯣꯏ ꯏꯟꯗ꯭ꯔꯥꯅꯤ ꯁ꯭ꯇꯣꯔꯗꯒꯤ ꯑꯩꯈꯣꯏꯒꯤ ꯃꯔꯨꯞ ꯒꯣꯄꯥꯜꯅ ꯃꯇꯦꯡ ꯄꯥꯡꯕꯤꯔꯛꯄꯅꯤ꯫ ꯃꯥꯅ ꯁ꯭ꯄꯣꯟꯁꯔ ꯇꯧꯕꯤꯕ꯫ ꯑꯗꯣ ꯃꯃꯥꯡꯒꯤ ꯁꯉꯥꯏ ꯐꯦꯁꯇꯤꯚꯦꯜꯗꯁꯨ ꯃꯥꯅ ꯁꯨꯃꯥꯏꯅ ꯇꯧꯕꯤ꯫ ꯑꯗꯨꯕꯨ ꯑꯩꯉꯣꯟꯗ ꯒꯤꯐ ꯑꯣꯏꯅ ꯑꯗꯨꯝ ꯄꯤꯊꯣꯛꯄꯤꯔꯦ꯫ ꯑꯗꯣ ꯉꯁꯤꯒꯤꯁꯤꯗꯤ ꯃꯥ ꯑꯩꯉꯣꯟꯗ ꯄꯤꯒꯅꯦꯗꯤ ꯍꯥꯏꯕꯅꯦ, ꯑꯗꯨꯕꯨ ꯑꯩꯅ ꯄꯤꯒꯗ꯭ꯔꯥ ꯄꯤꯔꯣꯏꯗ꯭ꯔꯗꯤ ꯈꯪꯗꯦ꯫ ꯄꯤꯔꯅꯤ, ꯄꯤꯔꯅꯤ, ꯁꯣꯏꯗꯅ ꯄꯤꯔꯅꯤ꯫ ꯃꯤꯡꯁꯨ ꯂꯥꯎꯊꯣꯛꯑꯕꯅꯤꯅ ꯄꯤꯅꯅꯕ ꯋꯥꯈꯜ ꯈꯟꯕꯤꯔꯣ꯫ ꯑꯗꯨꯒ ꯖꯒꯗꯤꯁꯀꯤꯁꯨ ꯑꯝꯇ ꯍꯥꯏꯕꯤꯔꯣ꯫ ꯑꯩꯅ ꯉꯁꯤ ꯁꯦꯠꯆꯔꯤꯕ ꯗ꯭ꯔꯦꯁ ꯑꯁꯤ ꯑꯩꯅ ꯌꯥꯝ ꯅꯨꯡꯁꯤꯕ ꯏꯆꯦ, ꯏꯆꯦ ꯅꯤꯔꯥꯅ ꯑꯩꯉꯣꯟꯗ ꯄꯤꯔꯅꯤꯅ ꯍꯥꯏꯔꯦ꯫ ꯏꯆꯦ ꯏꯟꯗꯤꯔꯥꯅ ꯑꯩꯈꯣꯏꯒꯤ ꯗ꯭ꯔꯦꯁ ꯑꯅꯤꯁꯦ ꯉꯁꯤ ꯁꯣꯏꯗꯅ ꯄꯤꯔꯅꯤ꯫ ꯊꯥꯒꯠꯆꯔꯤ꯫ ꯑꯗꯨꯒ ꯏꯌꯥꯝꯕ ꯖꯤꯇꯦꯟ, ꯄꯤ ꯖꯤꯇꯦꯟ ꯂꯦꯞꯈꯠꯄꯤꯔꯛꯇꯨꯅ ꯉꯁꯤꯒꯤ ꯑꯩꯈꯣꯏꯒꯤ ꯑꯁꯤꯒꯨꯝꯂꯕ ꯃꯤꯠ ꯗ ꯁ꯭ꯇꯥꯔꯒꯤ ꯊꯧꯔꯝꯁꯤꯗ ꯂꯥꯛꯄꯤꯗꯨꯅ ꯂꯦꯡꯌꯥꯟꯁꯤ W ꯏꯌꯥꯝꯕ ꯃꯣꯅꯣ ꯑꯍꯥꯟꯕꯗ ꯏꯌꯥꯝꯕ ꯁꯤꯡꯁꯤꯗ ꯈꯨꯗꯣꯜꯄꯣꯠ ꯁꯤꯟꯅꯕꯤꯔꯤ꯫ ꯑꯣꯖꯥꯗ ꯈꯨꯠꯁꯤꯟꯅꯕꯤꯌꯨ꯫ ꯑꯗꯨꯒ ꯉꯁꯤꯒꯤ ꯂꯩꯉꯥꯟꯁꯤꯒꯤ ꯃꯇꯨꯡꯗ ꯒꯤꯐ ꯍꯦꯝꯄꯔ ꯄꯤꯕꯤꯒꯗꯧꯔꯤꯕꯁꯤ ꯏꯌꯥꯝꯕ ꯖꯤꯇꯦꯟ, ꯏꯟꯐꯣꯔꯃꯦꯁꯟ ꯁꯔꯚꯤꯁ ꯇꯦꯂꯤꯚꯤꯖꯟ ꯅꯦꯠꯋꯥꯔꯛꯅ ꯑꯩꯈꯣꯏꯒꯤ ꯍꯧꯔꯛꯄꯗꯒꯤ ꯍꯧꯅ ꯉꯁꯤ ꯐꯥꯎꯕ ꯂꯦꯞꯄ ꯂꯩꯇꯅ ꯃꯤꯌꯥꯝꯒꯤ ꯁꯦꯕꯥ ꯇꯧꯖꯔꯛꯂꯤꯕꯁꯤꯗ ꯑꯆꯧꯕ ꯊꯧꯒꯥꯏ ꯂꯧꯕꯤꯔꯤꯕ ꯏꯌꯥꯝꯕ ꯉꯥꯛꯇꯅꯤ꯫ ꯑꯁꯨꯝꯅ ꯉꯁꯤꯒꯤꯗꯃꯛꯇꯗꯤ ꯑꯩꯈꯣꯏꯒꯤ ꯃꯤꯠ ꯗ ꯁ꯭ꯇꯥꯔ ꯀꯥꯏꯅꯗꯨꯅ ꯍꯌꯦꯡ ꯅꯨꯡꯗꯥꯡꯋꯥꯏꯔꯝꯒꯤ ꯄꯨꯡ 4:30 ꯇꯥꯕ ꯃꯇꯝꯗ ꯃꯌꯥꯝ ꯄꯨꯟꯅ ꯑꯃꯨꯛ ꯂꯥꯛꯄꯤꯗꯨꯅ ꯍꯌꯦꯡꯒꯤ ꯇꯣꯉꯥꯟ ꯇꯣꯉꯥꯟꯕ ꯀꯂꯥꯀꯥꯔꯁꯤꯡꯁꯤ ꯎꯅꯅꯕꯒꯤ ꯑꯩꯈꯣꯏꯒꯤ ꯇꯥꯟꯖꯥꯗꯨ ꯂꯧꯕꯤꯌꯨ ꯍꯥꯏꯕ ꯋꯥꯐꯝ ꯊꯝꯖꯒꯦ꯫ 1, 2, 3, 4꯫ ꯋꯥꯠꯂꯤ꯫ ꯍꯌꯦꯡꯁꯨ ꯁꯣꯏꯗꯅꯃꯛ ꯃꯌꯥꯝ ꯂꯥꯛꯄꯤꯌꯨ, ꯑꯗꯨꯒ ꯑꯩꯈꯣꯏꯒꯤ ꯑꯁꯤꯒꯨꯝꯂꯕ ꯃꯤꯠ ꯗ ꯁ꯭ꯇꯥꯔꯁꯀꯤ ꯃꯈꯥ ꯇꯥꯕ ꯊꯧꯔꯝꯁꯤꯡ ꯃꯌꯥꯝ ꯌꯦꯡꯕꯤꯈꯣ꯫ ꯄ꯭ꯂꯦꯠꯐꯣꯝꯁꯤꯃꯛꯇꯗ ꯑꯇꯩ ꯃꯈꯜ ꯀꯌꯥꯒꯤ ꯊꯧꯔꯝꯁꯤꯡ ꯂꯥꯡꯊꯣꯛꯆꯅꯅꯕ ꯁꯦꯝ ꯁꯥꯖꯔꯤ, ꯃꯗꯨꯁꯨ ꯃꯤꯠꯌꯦꯡ ꯇꯥꯕꯤꯈꯣ ꯍꯥꯏꯗꯅ ꯂꯧꯖꯒꯦ꯫ ꯂꯩꯉꯥꯛ ꯑꯁꯤ ꯑꯩ ꯌꯥꯝꯅ ꯂꯣꯏꯔꯒ ꯐꯣꯇꯣ ꯁꯦꯁꯟꯒꯤ ꯃꯤꯅꯤꯠ 2 ꯈꯛꯇꯪ ꯃꯌꯥꯝ ꯐꯣꯇꯣ ꯀꯥꯞꯍꯧꯒꯦ ꯍꯥꯏꯕꯒꯤ ꯊꯥꯒꯠꯆꯔꯤ ꯏꯌꯥꯝꯕ ꯑꯅꯤꯕꯨ ꯁ꯭ꯇꯦꯖ ꯊꯛꯇ ꯂꯦꯡꯈꯠꯄꯤꯔꯛꯇꯨꯅ ꯑꯩꯈꯣꯏ ꯈꯨꯗꯣꯜ ꯄꯣꯠ ꯇꯝꯕꯤꯔꯕꯒꯤꯗꯃꯛ꯫ ꯑꯩꯈꯣꯏꯒꯤ ꯐꯣꯇꯣ ꯁꯦꯁꯟ ꯇꯧꯅ ꯇꯧꯅ ꯑꯩꯈꯣꯏꯒꯤ ꯃꯤꯠ ꯗ ꯁ꯭ꯇꯥꯔꯒꯤ ꯑꯣꯏꯕ ꯏꯁꯩ ꯃꯤꯠ ꯗ ꯁ꯭ꯇꯥꯔ, ꯃꯤꯠ ꯗ ꯁ꯭ꯇꯥꯔ, ꯂꯣꯏꯁꯤ, ꯂꯣꯏꯁꯤ, ꯄꯨꯟꯅꯁꯤ, ꯍꯌꯦꯡꯁꯨ, ꯍꯌꯦꯡꯁꯨ, ISTVꯒꯤ ꯃꯤꯠ ꯗ ꯁ꯭ꯇꯥꯔ, ISTVꯒꯤ ꯃꯤꯠ ꯗ ꯁ꯭ꯇꯥꯔ, ISTVꯒꯤ ꯃꯤꯠ ꯗ ꯁ꯭ꯇꯥꯔ꯫ ꯂꯥꯏꯚ ꯌꯦꯡꯕꯤꯔꯤꯕ ꯑꯃꯗꯤ ꯃꯥꯡꯗ ꯂꯩꯕꯤꯔꯤꯕ ꯄꯨꯝꯅꯃꯛꯄꯨ ISTVꯒꯤ ꯃꯥꯏꯀꯩꯗꯒꯤ ꯏꯀꯣꯛ ꯅꯣꯟꯅ ꯈꯨꯔꯨꯝꯖꯕꯒ ꯂꯣꯏꯅꯅ ꯃꯇꯥꯡ ꯑꯁꯤꯗ ISTVꯒꯤ ꯃꯤꯠ ꯗ ꯁ꯭ꯇꯥꯔ ꯄ꯭ꯔꯣꯒ꯭ꯔꯥꯝ ꯃꯇꯥꯡ ꯑꯁꯤꯗ ꯂꯣꯏꯁꯤꯟꯖꯔꯦ꯫ ꯍꯌꯦꯡ ꯑꯃꯨꯛ ꯄꯨꯡ 5ꯗꯒꯤ ꯃꯌꯥꯝ ꯑꯃꯨꯛ ꯎꯕꯤꯒꯅꯤ꯫ ꯄꯨꯝꯅꯃꯛꯇꯒꯤ ꯀꯥꯏꯅꯅꯕ ꯌꯥꯊꯪ꯫